ꯉꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯗ ꯌꯨꯅꯤꯁꯦꯐ ꯑꯃꯗꯤ community radio association new ꯗꯦꯜꯂꯤꯒꯤ ꯇꯦꯡꯕꯥꯡ ꯃꯈꯥꯗ Early Child Marriage and Continuing Education ꯍꯥꯏꯕ ꯊꯤꯝꯗ ꯁꯟꯗꯣꯛꯆꯔꯤꯕ ꯕꯆꯄꯟ ꯑꯦꯛꯁꯄ꯭ꯔꯦꯁ ꯍꯥꯏꯔꯤꯕ ꯊꯧꯔꯝ ꯑꯁꯤꯒꯤ ꯃꯅꯨꯡ ꯆꯟꯅ ꯉꯁꯤ ꯑꯩꯅ ꯎꯅꯖꯔꯤꯕ ꯑꯁꯤ ꯁꯣꯁꯤꯌꯦꯜ ꯑꯦꯛꯇꯤꯚꯤꯁ ꯄꯣꯄꯤꯂꯥꯜ ꯅꯤꯡꯊꯧꯖꯝ ꯐꯌꯦꯡꯗꯒꯤ ꯍꯥꯏꯔꯤꯕ ꯏꯌꯥꯝꯕ ꯑꯁꯤꯒꯅꯤ꯫ ꯂꯣꯏꯅꯅ ꯍꯧꯖꯤꯛ ꯏꯌꯥꯝꯕ ꯑꯍꯥꯟꯕꯃꯛꯇꯗ ꯗꯥꯏꯃꯟ ꯔꯦꯗꯤꯑꯣꯒꯤ ꯃꯥꯏꯀꯩꯗꯒꯤ ꯇꯔꯥꯝꯅ ꯑꯣꯛꯆꯔꯤ꯫ ꯗꯥꯏꯃꯟ ꯔꯦꯗꯤꯑꯣꯕꯨꯁꯨ ꯑꯩꯒꯤ ꯃꯥꯏꯀꯩꯗꯒꯤ ꯇꯔꯥꯝꯅ ꯑꯣꯛꯆꯔꯤ꯫ ꯇꯥꯃꯣ, ꯑꯍꯥꯟꯕꯗ ꯂꯥꯛꯆꯅꯤꯡꯉꯤꯕ ꯁꯨꯝ ꯋꯥꯍꯪꯁꯦ ꯌꯥꯝ ꯆꯝꯅ ꯋꯥꯔꯤ ꯁꯥꯟꯅꯖꯔꯕꯗꯀꯣ, ꯄ꯭ꯔꯤꯊꯤꯕꯤꯒꯤ ꯂꯩꯕꯥꯛꯁꯤꯡꯒꯤ ꯃꯅꯨꯡꯗ ꯏꯟꯗꯤꯌꯥꯁꯤ ꯌꯥꯝꯅ ꯉꯟꯅ ꯌꯨꯝ ꯄꯥꯟꯕꯁꯤꯡꯒꯤ ꯃꯅꯨꯡꯗ ꯑꯃ ꯑꯣꯏꯔꯤ꯫ ꯃꯁꯤꯒꯤ ꯃꯇꯥꯡꯗ ꯏꯌꯥꯝꯕꯒꯤ ꯃꯣꯠ ꯀꯔꯤ ꯊꯝꯕꯤꯅꯤꯡꯕꯒꯦ ꯍꯥꯏꯕꯗꯨ ꯈꯤꯇꯪ ꯇꯦꯟꯇꯛꯅ ꯄꯟꯕꯤꯌꯨ, ꯏꯌꯥꯝꯕ꯫ ꯌꯥꯝꯅ ꯀ꯭ꯔꯤꯇꯤꯀꯦꯜ ꯑꯣꯏꯕ ꯏꯁꯨꯅꯤ꯫ ꯍꯥꯏꯗꯤ ꯉꯟꯇꯥꯅ ꯆꯍꯤ ꯁꯨꯗꯅ ꯌꯨꯝ ꯄꯥꯟꯊꯣꯛꯄ, ꯃꯁꯤ ꯑꯩꯈꯣꯏ ꯁ꯭ꯋꯥꯏꯗꯁꯨ ꯌꯥꯝ ꯇꯣꯏꯅ ꯄꯥꯎ ꯇꯥꯖꯔꯦ꯫ ꯃꯇꯝ ꯑꯃꯗꯗꯤ ꯈꯤꯇꯪ ꯂꯠꯂꯨꯔꯦ, ꯑꯗꯨꯕꯨ ꯍꯧꯖꯤꯛꯁꯦ ꯑꯃꯨꯛꯀ ꯃꯣꯕꯥꯏꯜ ꯐꯣꯟꯁꯨ ꯊꯣꯔꯛꯄ, ꯌꯥꯝꯅ ꯑꯦꯗꯚꯥꯟꯁ ꯑꯣꯏꯔꯛꯄ, ꯇꯦꯛꯅꯣꯂꯣꯖꯤ ꯑꯦꯗꯚꯥꯟꯁ ꯑꯣꯏꯔꯛꯄꯒꯤ ꯃꯇꯨꯡ ꯏꯟꯅ, ꯃꯁꯤꯅ ꯃꯔꯝ ꯑꯣꯏꯔꯒ ꯑꯉꯥꯡꯁꯤꯡꯁꯤꯅ ꯑꯐꯕꯗ ꯁꯤꯖꯤꯟꯅꯕꯒꯤ ꯃꯍꯨꯠꯇ ꯁꯥꯏꯠ ꯑꯃꯗ, ꯍꯥꯏꯗꯤ ꯌꯥꯝ ꯂꯥꯟꯅ ꯁꯤꯖꯤꯟꯅꯈꯤꯕ ꯃꯔꯝ, ꯃꯁꯤꯁꯨ ꯌꯥꯝ ꯆꯥꯎꯕ ꯐꯦꯛꯇꯔ ꯑꯃꯒꯤ ꯃꯅꯨꯡꯗ ꯑꯃ ꯑꯣꯏ꯫ ꯑꯗꯨꯒ ꯅꯨꯄꯤ ꯃꯆꯥꯁꯤꯡ ꯑꯃꯗꯤ ꯅꯨꯄꯥ ꯃꯆꯥꯁꯤꯡꯁꯤ ꯑꯌꯥꯝꯕ ꯀ꯭ꯂꯥꯁ 8, 9 ꯁ꯭ꯋꯥꯏꯁꯤꯗ ꯑꯗꯨꯝ, ꯅꯠꯇ꯭ꯔꯒ 10 ꯊꯥꯔꯕ ꯃꯇꯨꯡ ꯑꯦꯛꯖꯥꯝ ꯄꯥꯁ ꯇꯧꯗꯕꯤꯗ, 10 ꯊꯥꯈ꯭ꯔꯒ ꯑꯦꯛꯖꯥꯝ ꯄꯥꯁ ꯇꯧꯗꯦ ꯍꯥꯏꯅ ꯌꯨꯝ ꯄꯥꯟꯈꯤꯕꯁꯨ ꯑꯗꯨꯝ ꯌꯥꯎꯗꯕꯗꯤ ꯅꯠꯇꯦ꯫ ꯑꯗꯨꯗꯒꯤ ꯁꯤꯆꯨꯋꯦꯁꯟꯁꯤꯅ, ꯍꯥꯏꯗꯤ ꯇꯦꯛꯅꯣꯂꯣꯖꯤ ꯑꯦꯗꯚꯥꯟꯁ ꯑꯣꯏꯃꯟꯕꯒꯤ ꯃꯔꯝꯅ, ꯑꯣꯄꯟ ꯑꯣꯏꯅ ꯍꯥꯏꯔꯕꯗ, ꯐꯣꯟꯁꯤ ꯋꯥꯠꯁꯑꯦꯞꯄꯨ ꯑꯣꯏꯔꯣ, ꯐꯦꯁꯕꯨꯛꯄꯨ ꯑꯣꯏꯔꯣ, ꯏꯟꯁꯇꯥꯒ꯭ꯔꯥꯝꯕꯨ ꯑꯣꯏꯔꯣ, ꯃꯁꯤ ꯃꯌꯥꯝꯁꯦ ꯄꯥꯏꯔꯛꯑꯕꯅꯤꯅ ꯃꯈꯜ ꯃꯈꯥꯒꯤ ꯋꯥꯈꯜꯁꯦ ꯌꯥꯝ ꯊꯥꯛ ꯋꯥꯡꯃꯟꯈꯤꯕ, ꯅꯨꯄꯥꯁꯨ ꯅꯨꯄꯤꯁꯨ ꯊꯥꯛ ꯋꯥꯡꯕ ꯍꯦꯟꯃꯟꯈꯤꯕꯒꯤ ꯃꯔꯝꯅ ꯋꯥꯈꯜꯁꯦ ꯈꯟꯊꯕ ꯁꯨꯡꯉꯝ ꯉꯝꯗ꯭ꯔꯤꯉꯩꯗ, ꯃꯁꯤ ꯃꯌꯥꯝꯁꯤꯅ ꯏꯁꯨ ꯑꯃ ꯑꯣꯏꯔꯒ, ꯃꯁꯤ ꯃꯌꯥꯝꯁꯤꯅ ꯌꯥꯝꯅ ꯀꯣꯔ ꯑꯣꯏꯕ ꯃꯥꯒꯤ, ꯀꯩ ꯍꯥꯏꯅꯤ, ꯃꯆꯥꯛ ꯑꯃ ꯃꯣꯏꯗ ꯏꯅꯣꯠ ꯑꯃ ꯄꯤꯕꯒꯤ ꯃꯔꯝꯅ ꯃꯣꯏꯁꯤ ꯁꯨꯃꯥꯏꯅ ꯉꯟꯇꯥꯅ ꯃꯌꯨꯝ ꯄꯥꯟꯕꯒꯤ ꯂꯝꯕꯤꯗ ꯈꯣꯡꯗꯥꯕꯁꯦ ꯑꯩꯈꯣꯏ ꯑꯗꯨꯝ ꯊꯦꯡꯅꯩ꯫ ꯑꯗꯨꯕꯨ ꯃꯁꯤ ꯑꯐꯕꯒꯤ ꯈꯨꯗꯝꯗꯤ ꯑꯣꯏꯗꯦ꯫ ꯃꯔꯝꯗꯤ ꯉꯟꯇꯥꯅ ꯆꯍꯤ ꯁꯨꯗꯅ ꯋꯥꯈꯜ ꯃꯄꯨꯡ ꯐꯥꯗ꯭ꯔꯤꯉꯩꯗ ꯌꯨꯝꯕꯥꯜ ꯂꯝꯕꯤꯗ ꯈꯣꯡꯗꯥꯈꯤꯕꯁꯤꯡꯁꯤ ꯁꯨꯝ ꯑꯩꯈꯣꯏꯅ ꯅꯩꯅꯔꯨꯕ ꯃꯇꯝꯗ ꯐꯦꯃꯤꯂꯤꯁꯤ ꯀꯌꯥ ꯐꯖꯅ ꯁꯦꯇꯜ ꯇꯧꯕꯒꯤ ꯑꯦꯛꯖꯥꯝꯄꯜꯁꯨ ꯑꯩꯈꯣꯏꯅ ꯎꯗꯕ꯭ꯔꯥ ꯍꯥꯏꯅꯗꯤ ꯑꯩꯒꯤ ꯋꯥꯈꯜꯗꯗꯤ ꯈꯟꯖꯩ꯫ ꯑꯗꯨꯅ ꯃꯁꯤ ꯑꯩꯈꯣꯏ ꯌꯥꯝꯅ ꯆꯦꯛꯁꯤꯟꯕ ꯃꯊꯧ ꯇꯥꯏ, ꯏꯟꯀ꯭ꯂꯨꯗꯤꯡ ꯗ ꯄꯦꯔꯦꯟꯠꯁ, as well as the teachers, ꯑꯗꯨ ꯈꯛꯇ ꯅꯠꯇꯅ ꯁꯣꯁꯥꯏꯇꯤꯗ ꯂꯩꯔꯤꯕ ꯃꯤꯌꯥꯝꯁꯦ, ꯂꯩꯀꯥꯏꯒꯤ ꯃꯤꯌꯥꯝꯁꯨ, ꯈꯨꯟꯒꯤ ꯃꯤꯌꯥꯝꯁꯨ ꯃꯁꯤꯗ ꯌꯥꯝꯅ ꯂꯨꯝꯅ ꯂꯧꯕꯒꯤ ꯇꯉꯥꯏ ꯐꯗꯕ ꯃꯇꯝ ꯑꯗꯨ ꯂꯥꯛꯄ꯭ꯔꯥ ꯍꯥꯏꯅ ꯑꯩꯒꯤ ꯋꯥꯈꯜꯗꯗꯤ ꯈꯜꯂꯦ꯫ ꯑꯩꯈꯣꯏ ꯏꯌꯥꯝꯕ, ꯑꯩꯈꯣꯏ ꯌꯥꯝ ꯃꯔꯤꯛ ꯆꯨꯝꯅꯁꯨ ꯊꯝꯕꯤꯔꯤꯀꯣ꯫ ꯑꯦꯋꯥꯔꯅꯦꯁꯀꯨꯝꯕ ꯄꯤꯕ ꯆꯪꯕ꯭ꯔꯥ? ꯑꯣꯖꯥꯁꯤꯡꯒꯤ ꯃꯥꯏꯀꯩꯗꯅ ꯀꯥꯎꯟꯁꯦꯂꯤꯡ ꯁ꯭ꯇꯥꯏꯜꯗ, ꯏꯌꯥꯝꯕꯒꯤ ꯃꯣꯠꯇ ꯍꯥꯏꯇꯥꯔꯦꯀꯣ, ꯀꯥꯎꯟꯁꯦꯂꯤꯡ ꯁ꯭ꯇꯥꯏꯜꯗ ꯀꯔꯝꯕ ꯃꯑꯣꯡꯗ ꯇꯧꯔꯒꯗꯤ ꯍꯦꯟꯅ ꯐꯒꯗꯒꯦ ꯀꯥꯏꯅ ꯈꯟꯕꯤꯕ ꯂꯩꯔꯒꯗꯤ ꯄꯟꯕꯤꯌꯨ꯫ ꯑꯦꯋꯥꯔꯅꯦꯁꯇꯤ ꯌꯥꯝꯅ ꯃꯊꯧ ꯇꯥꯏ꯫ ꯑꯩꯁꯨ ꯑꯦꯖ ꯑꯦ ꯇꯤꯆꯔ ꯑꯃ ꯑꯣꯏꯅ ꯍꯣꯏ, ꯍꯣꯏ꯫ ꯑꯩꯒꯤ ꯌꯨꯝꯗ ꯅꯠꯇ꯭ꯔ ꯑꯩ ꯀꯣꯆꯤꯡ ꯁꯦꯟꯇꯔꯗ ꯆꯍꯤ ꯑꯃꯗ ꯐꯝꯃꯤꯕ ꯁꯥꯇ꯭ꯔꯁꯦ ꯃꯁꯤꯡ ꯌꯥꯝ ꯌꯥꯝꯃꯤ꯫ ꯍꯣꯏ, ꯍꯣꯏ꯫ ꯑꯩꯈꯣꯏꯅ ꯇꯤꯆꯤꯡ ꯇꯧꯕꯁꯦ not only teaching the books, ꯑꯩꯈꯣꯏꯅ ꯇꯧꯔꯤꯁꯤ even including counselling, twice a week or thrice a week ꯃꯁꯤꯗ ꯑꯗꯨꯝ ꯄꯤꯕꯅꯤ꯫ ꯔꯤꯂꯦꯇꯦꯠ ꯋꯤꯠ ꯔꯤꯂꯦꯁꯟꯁꯤꯞ ꯀꯣ, ꯑꯥꯔꯂꯤ ꯔꯤꯂꯦꯁꯟꯁꯤꯞ, ꯃꯁꯤ ꯑꯥꯔꯂꯤ ꯔꯤꯂꯦꯁꯟꯁꯤꯞ ꯍꯥꯏꯕꯁꯦ ꯑꯩꯅ ꯄꯟꯗ꯭ꯔꯒꯁꯨ ꯂꯣꯏ ꯌꯥꯎꯔꯦ, ꯐꯤꯖꯤꯀꯦꯜ, ꯃꯦꯟꯇꯦꯜ ꯂꯣꯏ ꯌꯥꯎꯔꯕꯅꯤ꯫ ꯃꯁꯤ ꯑꯦꯋꯥꯔꯅꯦꯁꯇꯤ ꯌꯥꯝ ꯗꯔꯀꯥꯔ ꯇꯥꯏ꯫ ꯄ꯭ꯂꯁ ꯑꯣꯖꯥꯁꯤꯡ, ꯃꯃꯥ ꯃꯄꯥꯁꯤꯡ, ꯃꯃꯥ ꯃꯄꯥꯁꯤꯡꯅꯤ ꯌꯥꯝ ꯃꯔꯨ ꯑꯣꯏꯔꯤꯗꯤ, ꯍꯥꯏꯗꯤ 24 ꯑꯋꯥꯔꯁ ꯃꯃꯥ ꯃꯄꯥꯅ ꯂꯣꯏꯅꯕꯅꯤ, ꯑꯩꯅ ꯇꯨꯏꯁꯟꯗ ꯂꯣꯏꯅꯕꯅ ꯄꯨꯡ 1-2ꯈꯛ ꯂꯣꯏꯅꯕꯅꯤ, ꯃꯥꯅꯦ, ꯃꯇꯝ ꯈꯛꯇꯅꯦꯕꯀꯣ꯫ ꯁ꯭ꯀꯨꯜꯗ ꯑꯣꯖꯥꯁꯤꯡꯅ ꯂꯣꯏꯅꯕꯅ ꯄꯨꯡ 4-5ꯈꯛ ꯂꯣꯏꯅꯕꯅꯤ꯫ ꯃꯃꯥ ꯃꯄꯥꯁꯤꯡꯁꯨ ꯃꯆꯥꯁꯤꯡꯗ ꯌꯥꯝꯅ ꯐ꯭ꯔꯦꯟꯗꯂꯤ ꯑꯣꯏꯕ ꯃꯊꯧ ꯇꯥꯏ꯫ ꯃꯃꯥ ꯃꯄꯥꯁꯤꯡꯅ ꯃꯆꯥꯁꯤꯡꯒꯤ ꯄ꯭ꯔꯣꯕ꯭ꯂꯦꯝꯁꯦ ꯈꯪꯕꯤꯕ ꯃꯊꯧ ꯇꯥꯏ꯫ ꯔꯤꯂꯦꯁꯟꯁꯤꯞꯀꯤ ꯋꯥꯔꯤ ꯑꯣꯏꯔꯒꯁꯨ ꯑꯣꯄꯟꯂꯤ ꯋꯥꯔꯤ ꯁꯥꯔꯒ, ꯌꯥꯏ ꯌꯥꯗꯦ, ꯍꯣꯏ ꯃꯥꯏꯁꯦ ꯍꯥꯏꯔꯒ ꯃꯁꯤ ꯃꯊꯧ ꯇꯥꯏ꯫ ꯑꯗꯨꯒ ꯁ꯭ꯀꯨꯜꯁꯤꯡꯒꯤ ꯔꯣꯜꯗꯤ, ꯁ꯭ꯀꯨꯜꯗꯗꯤ ꯃꯦꯠꯁꯀꯤ ꯑꯣꯖꯥ, ꯁꯥꯏꯟꯁꯀꯤ ꯑꯣꯖꯥ, ꯍꯤꯁꯇ꯭ꯔꯤꯒꯤ ꯑꯣꯖꯥ ꯈꯛꯇ ꯅꯠꯇꯅ ꯀꯥꯎꯟꯁꯤꯂꯔ ꯑꯐꯕ ꯑꯃ, ꯀꯥꯎꯟꯁꯤꯂꯤꯡ ꯇꯧꯅꯅꯕꯒꯤ ꯑꯣꯖꯥ ꯑꯃꯗꯤ ꯇꯉꯥꯏ ꯐꯗꯅ ꯑꯦꯛꯁꯇ꯭ꯔꯥ ꯑꯣꯏꯅ꯫ ꯑꯦꯛꯁꯇ꯭ꯔꯥ ꯑꯣꯏꯅ ꯇꯣꯂꯣꯞ ꯄꯤꯊꯣꯛꯑꯒ ꯊꯝꯗꯕ ꯌꯥꯗꯕꯅꯤ ꯍꯥꯏꯕꯁꯦ ꯑꯩ ꯍꯥꯏꯅꯤꯡꯉꯤ꯫ ꯑꯗꯣ ꯑꯩꯈꯣꯏꯅ ꯌꯦꯡꯉꯨꯕ ꯃꯇꯝꯗ ꯄ꯭ꯔꯥꯏꯚꯦꯠ ꯁ꯭ꯀꯨꯜꯁꯤꯡ ꯑꯌꯥꯝꯕ, ꯑꯗꯨꯗꯒꯤ ꯒꯚꯔꯟꯃꯦꯟ ꯁ꯭ꯀꯨꯜꯁꯤꯡ ꯀꯥꯎꯟꯁꯤꯂꯤꯡ ꯇꯧꯕꯤꯅꯅꯕ ꯑꯣꯖꯥ ꯃꯇꯤꯛ ꯆꯥꯕꯁꯦ ꯏꯂꯩ ꯂꯩꯇꯦ꯫ ꯑꯗꯨꯅ ꯃꯈꯣꯏꯒꯤ, ꯍꯣꯏ, ꯑꯩꯅ ꯍꯥꯏꯔꯤꯁꯦ ꯀꯥꯎꯟꯁꯤꯂꯤꯡꯗꯨꯅ ꯍꯦꯛ ꯐꯒꯅꯤ ꯍꯥꯏꯕꯗꯤ ꯅꯠꯇꯦꯀꯣ꯫ ꯍꯣꯏ, ꯍꯣꯏ꯫ ꯑꯗꯨꯕꯨ ꯃꯗꯨꯅ ꯈꯤꯇꯪꯗ ꯑꯣꯏꯔꯒꯁꯨ ꯊꯣꯝꯃꯒꯗꯤ ꯔꯤꯌꯦꯂꯥꯏꯖꯦꯁꯟꯗꯨꯗꯤ ꯃꯁꯥꯅ ꯇꯧꯖꯒꯗꯕꯅꯤ ꯑꯉꯥꯡꯁꯤꯡꯗꯨꯅ꯫ ꯍꯣꯏ, ꯑꯗꯣ ꯃꯃꯥ ꯃꯄꯥꯒꯤ ꯀꯣꯟꯇ꯭ꯔꯤꯕ꯭ꯌꯨꯁꯟ, ꯑꯣꯖꯥꯒꯤ ꯀꯣꯟꯇ꯭ꯔꯤꯕ꯭ꯌꯨꯁꯟ, ꯂꯩꯀꯥꯏꯒꯤ ꯑꯍꯜ ꯂꯃꯟꯁꯤꯡꯒꯤ ꯀꯣꯟꯇ꯭ꯔꯤꯕ꯭ꯌꯨꯁꯟ, ꯌꯥꯝꯅ ꯐ꯭ꯔꯦꯟꯗꯂꯤ ꯑꯣꯏꯕ ꯅꯦꯆꯔꯗ ꯑꯩꯈꯣꯏ ꯃꯌꯥꯝꯁꯨ ꯂꯣꯏꯅꯔꯒꯗꯤ ꯑꯉꯥꯡꯁꯤꯡꯁꯤ ꯃꯁꯤꯒꯨꯝꯕ ꯋꯥꯈꯜꯂꯣꯟꯗꯒꯤ ꯈꯤꯇꯪꯗꯤ ꯁꯥꯐꯒꯗ꯭ꯔꯥ ꯍꯥꯏꯅ ꯈꯜꯂꯤ꯫ ꯍꯣꯏ ꯇꯥꯃꯣ, ꯑꯗꯨꯒ ꯑꯦꯁꯤꯌꯥꯟ ꯀꯟꯇ꯭ꯔꯤꯁꯤꯡꯒꯤ ꯃꯅꯨꯡꯗ ꯏꯟꯗꯤꯌꯥꯁꯦ ꯑꯩꯈꯣꯏꯒꯤ ꯅꯨꯄꯤ ꯃꯆꯥꯁꯤꯡꯗ ꯃꯍꯩ ꯃꯁꯤꯡ ꯇꯝꯕꯒꯤ ꯆꯥꯡꯁꯦ ꯑꯗꯨꯛꯀꯤ ꯃꯇꯤꯛ ꯅꯦꯝꯕ ꯀꯟꯇ꯭ꯔꯤꯁꯤꯡꯗ ꯑꯍꯥꯟꯕꯗ ꯂꯩꯔꯦ ꯍꯥꯏꯖꯒꯦ ꯇꯥꯃꯣꯀꯣ꯫ ꯑꯗꯣ ꯃꯁꯤꯒꯤ ꯃꯇꯥꯡꯗ ꯇꯦꯟꯇꯛꯅ ꯄꯟꯕꯤꯅꯤꯡꯕ ꯂꯩꯔꯒꯗꯤ ꯈꯤꯇꯪ ꯄꯟꯕꯤꯌꯨ ꯇꯥꯃꯣ꯫ ꯑꯦꯖꯨꯀꯦꯁꯟꯁꯤ ꯑꯩꯈꯣꯏ ꯃꯅꯤꯄꯨꯔꯒꯤ ꯀꯣꯟꯇꯦꯛꯁꯇ ꯑꯗꯨꯝ ꯌꯦꯡꯁꯤ꯫ ꯍꯣꯏ, ꯍꯣꯏ꯫ ꯑꯗꯨꯅ ꯑꯦꯖꯨꯀꯦꯁꯟꯁꯦ ꯃꯇꯝ ꯑꯃꯗꯗꯤ "Education is not only for girls" ꯀꯥꯏꯅ ꯍꯥꯏꯅꯔꯝꯃꯤ꯫ ꯑꯗꯨꯅ ꯍꯧꯖꯤꯛꯇꯤ ꯑꯗꯨ ꯑꯣꯏꯗ꯭ꯔꯦ꯫ "Excellent is for girls", ꯍꯥꯏꯗꯤ ꯅꯨꯄꯤꯁꯤꯡꯁꯤ ꯑꯦꯛꯁꯂꯦꯟꯠ ꯑꯣꯏꯕꯁꯦ ꯃꯣꯏꯅ ꯍꯦꯟꯒꯠꯂꯛꯄꯩ ꯇꯥꯏꯞ ꯇꯧꯋꯦ꯫ ꯍꯣꯏ, ꯍꯣꯏ꯫ ꯏꯚꯟ 10ꯀꯤ ꯄꯣꯖꯤꯁꯟꯗꯕꯨ ꯑꯣꯏꯔꯣ, 12ꯀꯤꯗꯕꯨ ꯑꯣꯏꯔꯣ, ꯀꯣꯂꯦꯖꯀꯤꯗꯕꯨ ꯑꯣꯏꯔꯣ, ꯌꯨꯅꯤꯚꯔꯁꯤꯇꯤꯒꯤ ꯊꯥꯛꯇꯕꯨ ꯑꯣꯏꯔꯣ, IAS ꯈꯟꯕꯗꯕꯨ ꯑꯣꯏꯔꯣ, ꯑꯩꯈꯣꯏꯒꯤ ꯑꯦꯛꯖꯥꯝꯄꯜ ꯑꯣꯏꯅ ꯗꯥꯏꯅꯥ ꯈꯣꯏ, ꯍꯣꯏ, ꯍꯣꯏ꯫ ꯄꯨꯖꯥ ꯏꯂꯥꯡꯕꯝ ꯈꯣꯏ, ꯃꯣꯏ ꯄꯣꯖꯤꯁꯟ ꯑꯣꯜ ꯏꯟꯗꯤꯌꯥ ꯔꯦꯡꯀꯤꯡꯒꯤ ꯌꯥꯝꯅ ꯋꯥꯡꯕꯅꯤ ꯃꯅꯤꯄꯨꯔꯗꯗꯤ꯫ ꯑꯗꯨ ꯃꯇꯝ ꯑꯃꯗ ꯑꯗꯨꯃꯥꯏꯅ ꯈꯤꯇꯪ ꯏꯒꯅꯣꯔ ꯇꯧꯅꯔꯝꯃꯒꯁꯨ ꯍꯧꯖꯤꯛꯇꯤ ꯅꯨꯄꯤ ꯃꯆꯥꯁꯤꯡꯁꯦ ꯂꯥꯏꯔꯤꯛ ꯌꯥꯝ ꯇꯝꯈꯠꯅꯔꯛꯑꯦ꯫ ꯏꯚꯟ ꯑꯩꯒꯤ ꯈꯨꯟꯗ, ꯑꯩꯒꯤ ꯐꯌꯦꯡꯗ ꯅꯨꯄꯥ ꯃꯆꯥꯒꯤ ꯃꯁꯤꯡꯗꯒꯤꯗꯤ ꯅꯨꯄꯤ ꯃꯆꯥꯅ ꯂꯥꯏꯔꯤꯛ ꯇꯝꯕꯒꯤ ꯆꯥꯡꯁꯦ ꯍꯦꯟꯕ꯭ꯔꯥ ꯍꯥꯏꯅ ꯈꯜꯂꯦ꯫ ꯑꯩꯉꯣꯟꯗ ꯇꯨꯏꯁꯟ ꯂꯥꯛꯄꯁꯨ ꯅꯨꯄꯥ ꯃꯆꯥꯗꯒꯤꯗꯤ ꯅꯨꯄꯤ ꯃꯆꯥꯅ ꯃꯁꯤꯡ ꯌꯥꯝꯅ ꯍꯦꯜꯂꯦ꯫ ꯑꯗꯨꯅ ꯃꯁꯤꯒꯤ ꯃꯐꯝ ꯈꯔꯗꯗꯤ ꯂꯩꯔꯝꯈꯤꯒꯅꯤ, ꯑꯗꯨꯕꯨ ꯑꯩꯈꯣꯏ ꯃꯅꯤꯄꯨꯔꯗꯗꯤ ꯃꯁꯤꯃꯛꯁꯦ ꯅꯨꯄꯤꯒꯤ ꯂꯥꯏꯔꯤꯛ ꯇꯝꯕꯒꯤ ꯆꯥꯡꯁꯤꯁꯨ ꯌꯥꯝ ꯋꯥꯡꯉꯕ꯭ꯔꯥ ꯍꯥꯏꯅꯗꯤ ꯈꯜꯂꯦ꯫ ꯍꯣꯏ, ꯗꯤꯁꯀ꯭ꯔꯤꯃꯤꯅꯦꯁꯟ ꯈꯔꯕꯨꯗꯤ ꯑꯗꯨꯝ ꯂꯩꯀꯣ, ꯅꯨꯄꯤꯗꯒꯤꯗꯤ ꯅꯨꯄꯥꯅ ꯈꯤꯇꯪ ꯁꯤ ꯇꯧꯒꯗꯕꯅꯤ, ꯑꯗꯨ ꯇꯧꯒꯗꯕꯅꯤ ꯍꯥꯏꯅꯗꯤ ꯑꯗꯨꯝ ꯈꯤꯇꯪ ꯈꯤꯇꯪꯗꯤ ꯂꯩꯔꯝꯒꯅꯤ ꯊꯥꯖꯩ꯫ ꯑꯗꯣ ꯃꯍꯩ ꯃꯁꯤꯡꯒꯤ ꯊꯥꯛꯇꯗꯤ ꯑꯩꯈꯣꯏ ꯁ꯭ꯋꯥꯏꯒꯤ ꯑꯣꯏꯅꯗꯤ, ꯑꯩꯒꯤ ꯈꯨꯟꯗ ꯂꯥꯛꯑꯕꯅꯤ, ꯑꯩꯒꯤ ꯈꯨꯟꯒꯤ ꯑꯣꯏꯅꯗꯤ ꯅꯨꯄꯤꯅ ꯃꯁꯤꯡ ꯌꯥꯝꯅ ꯍꯦꯜꯂꯦ ꯍꯥꯏꯕꯗ ꯍꯥꯏꯃꯟꯕ ꯊꯣꯛꯀꯅꯤ ꯍꯥꯏꯕꯗꯤ ꯑꯩ ꯊꯥꯗꯤ ꯊꯥꯖꯗꯦ꯫ ꯍꯣꯏ, ꯇꯥꯃꯣ, ꯌꯥꯝ ꯅꯨꯡꯉꯥꯏꯔꯦ꯫ ꯑꯗꯨꯒ ꯇꯥꯃꯣꯅ ꯊꯝꯕꯤꯔꯤꯕ ꯃꯣꯠꯁꯦ, ꯁꯦꯡꯅ ꯍꯥꯏꯔꯕ ꯀꯥꯟꯗ ꯑꯩꯈꯣꯏ ꯑꯇꯣꯞꯄ ꯁ꯭ꯇꯦꯠꯀꯤ ꯅꯠꯇ ꯃꯅꯤꯄꯨꯔꯒꯤ ꯌꯦꯡꯕ ꯀꯥꯟꯗ, ꯍꯥꯏꯗꯤ ꯍꯥꯟꯅ ꯂꯩꯔꯝꯕ ꯐꯤꯕꯝꯗꯒꯤꯗꯤ ꯗꯤꯕꯂꯞ ꯅꯠꯇ꯭ꯔꯒꯁꯨ ꯗꯤꯕꯂꯞꯄꯤꯡ, ꯑꯩꯈꯣꯏꯒꯤ ꯇꯞꯅ ꯇꯞꯅ ꯆꯥꯎꯈꯠꯂꯛꯏ, ꯍꯦꯟꯒꯠꯂꯛꯏ ꯍꯥꯏꯕꯒꯤ, ꯑꯩꯈꯣꯏꯒꯤ ꯅꯨꯄꯤ ꯃꯆꯥꯁꯤꯡꯒꯤ ꯃꯍꯩ ꯇꯝꯕꯁꯦ ꯑꯗꯨꯛꯀꯤ ꯃꯇꯤꯛ ꯍꯦꯟꯒꯠꯂꯛꯏ ꯍꯥꯏꯕꯒꯤ ꯃꯣꯠꯁꯤꯃ ꯊꯝꯕꯤꯕꯅꯤꯀꯣ, ꯇꯥꯃꯣ꯫ ꯍꯣꯏ, ꯍꯣꯏ꯫ ꯍꯣꯏ, ꯑꯗꯨ ꯃꯊꯪꯗ ꯑꯃꯨꯛ ꯇꯥꯃꯣ, ꯌꯥꯝꯅ ꯀꯨꯞꯊꯅ ꯃꯔꯤꯛ ꯆꯨꯝꯕ ꯅꯠꯇ꯭ꯔꯒꯁꯨ ꯉꯁꯥꯏꯒꯤ ꯃꯃꯥ ꯃꯄꯥꯁꯤꯒꯤ ꯑꯣꯏꯕ ꯈ꯭ꯋꯥꯏꯗꯒꯤ ꯃꯔꯨꯑꯣꯏꯕ ꯊꯧꯗꯥꯡ ꯃꯇꯦꯛ ꯑꯃꯇꯪ ꯄꯟꯕꯤꯌꯨ ꯍꯥꯏꯕ ꯇꯥꯔꯒꯗꯤ, ꯇꯥꯃꯣ꯫ ꯑꯗꯨꯅꯤ, ꯑꯩ ꯍꯥꯏꯖꯒꯦ, ꯃꯃꯥꯡꯗꯁꯨ ꯑꯩ ꯈꯤꯇꯪ ꯄꯟꯖꯈ꯭ꯔꯦ꯫ ꯍꯣꯏ, ꯍꯣꯏ꯫ ꯃꯃꯥ ꯃꯄꯥꯁꯤ ꯌꯥꯝꯅ ꯐ꯭ꯔꯦꯟꯂꯤ ꯑꯣꯏꯕ ꯃꯊꯧ ꯇꯥꯏ ꯃꯆꯥꯁꯤꯡꯗ꯫ ꯃꯆꯥꯒ ꯃꯄꯥ ꯃꯃꯥꯒꯤ ꯔꯤꯂꯦꯁꯟꯁꯦ ꯑꯩꯈꯣꯏ ꯃꯅꯤꯄꯨꯔꯒꯤ ꯀꯣꯟꯇꯦꯛꯁꯇ ꯏꯐ ꯐꯖꯗꯕꯒꯤ ꯃꯑꯣꯡꯗ ꯑꯗꯨꯝ ꯎꯏ꯫ ꯍꯥꯏꯕꯗꯤ ꯌꯥꯝ ꯂꯥꯞꯅꯕ ꯃꯔꯤ ꯑꯃ ꯑꯗꯨꯝ ꯎꯕ꯫ ꯑꯩ ꯑꯉꯥꯡ ꯑꯣꯏꯔꯤꯉꯩꯗꯅ ꯁꯨꯝ ꯂꯩꯃꯤꯟꯅꯔꯝꯃꯒ ꯈꯤꯇꯪ ꯆꯥꯎꯈꯠꯂꯛꯑꯀꯥꯟꯗ ꯃꯄꯥꯒ ꯃꯆꯥꯁꯦ ꯃꯔꯤ ꯈꯪꯇꯠ ꯇꯠꯅꯕ꯫ ꯃꯁꯤ ꯑꯩꯈꯣꯏꯗꯁꯨ ꯑꯗꯨꯝ ꯊꯣꯛꯏꯕꯅꯤꯀꯣ꯫ ꯍꯣꯏ, ꯍꯣꯏ꯫ ꯍꯥꯏꯗꯤ ꯃꯆꯥꯁꯤꯡꯒꯤ ꯃꯔꯥꯟ ꯈꯛꯇꯗꯤ ꯅꯠꯇꯦ, ꯑꯗꯨꯕꯨ ꯑꯍꯜ ꯂꯃꯟꯁꯤꯡꯗꯨꯅ ꯇꯝꯕꯤ ꯇꯥꯛꯄꯤꯔꯝꯃꯒ, ꯑꯍꯜ ꯂꯃꯟꯁꯤꯡꯗꯨꯅ ꯌꯥꯝ ꯐ꯭ꯔꯦꯟꯂꯤ ꯑꯣꯏꯅ ꯂꯣꯏꯅꯕꯤꯔꯝꯃꯒꯗꯤ ꯃꯆꯥꯁꯤꯡꯗꯨꯁꯨ ꯑꯗꯨꯝ ꯐ꯭ꯔꯦꯟꯂꯤ ꯑꯣꯏꯒꯅꯤ ꯍꯥꯏꯅ ꯊꯥꯖꯩ꯫ ꯑꯗꯨꯅ ꯃꯄꯥ ꯎꯔꯒ ꯏꯁꯩ ꯁꯛꯑꯝꯃꯒꯁꯨ ꯈꯪꯂꯦꯞ ꯂꯦꯞꯄ, ꯍꯣꯏ, ꯍꯣꯏ꯫ ꯃꯃꯥ ꯎꯔꯒ ꯅꯣꯛꯑꯝꯃꯒꯁꯨ ꯈꯪꯂꯦꯞ ꯂꯦꯞꯄ, ꯍꯣꯏ, ꯍꯣꯏ꯫ ꯑꯗꯨꯗꯩ ꯃꯥꯒꯤ ꯄ꯭ꯔꯣꯕ꯭ꯂꯦꯝ ꯃꯈꯩꯗꯣ ꯃꯃꯥ ꯃꯄꯥꯗ ꯁꯤꯌꯔ ꯇꯧꯕꯗꯒꯤꯗꯤ ꯃꯥꯒꯤ ꯐ꯭ꯔꯦꯟꯗ ꯑꯣꯏꯅ ꯁꯤꯌꯔ ꯇꯧꯈꯠꯂꯛꯄ, ꯃꯁꯤ ꯌꯥꯝꯅ ꯀꯩꯅꯣꯅꯦꯕ, ꯌꯥꯝꯅ ꯀꯔꯤ ꯍꯥꯏꯅꯤ, ꯃꯁꯤ ꯀꯝꯃꯨꯅꯤꯀꯦꯁꯟꯒꯤ ꯒꯦꯞ ꯑꯃꯗꯤ ꯂꯩꯔꯦ ꯇꯥꯛꯏꯅꯦꯕ꯫ ꯑꯗ ꯑꯩꯒꯤ ꯄ꯭ꯔꯣꯕ꯭ꯂꯦꯝꯗꯨꯗꯤ I have to share to my father, to my mother, ꯑꯗ ꯑꯩꯒꯤ ꯌꯨꯝꯗ ꯂꯩꯔꯤꯕ ꯑꯩꯒꯤ ꯏꯌꯥꯝꯕ, ꯏꯅꯥꯎ, ꯏꯆꯟ, ꯏꯆꯦꯗ ꯁꯤꯌꯔ ꯇꯧꯒꯗꯕꯗꯣ ꯑꯩꯈꯣꯏ ꯉꯝꯅꯗ꯭ꯔꯦ꯫ ꯃꯔꯝꯗꯤ ꯃꯁꯤ ꯑꯩꯈꯣꯏꯒꯤ ꯄꯦꯔꯦꯟꯁꯅ ꯁꯦꯝꯒꯠꯄꯤꯔꯝꯕ ꯄꯜ ꯑꯃꯗꯨꯅꯦꯕ꯫ ꯑꯉꯥꯡ ꯑꯣꯏꯔꯤꯉꯩꯗꯗꯤ ꯄꯨꯂꯞ ꯁꯥꯟꯅꯃꯤꯟꯅꯔꯝꯕ, ꯁꯨꯝ ꯆꯥꯎꯈꯠ ꯆꯥꯎꯈꯠꯂꯒ ꯒꯦꯞꯁꯦ ꯂꯩꯔꯛꯄꯁꯤꯅ ꯋꯥꯜꯁꯦ ꯈꯪꯈꯥ ꯈꯥꯒꯠꯈꯤꯕꯩ ꯇꯥꯏꯞ ꯇꯧꯔꯦꯕꯀꯣ꯫ ꯑꯗꯨꯅ ꯃꯃꯥ ꯃꯄꯥꯁꯤꯡꯁꯤ ꯌꯥꯝ ꯐ꯭ꯔꯦꯟꯂꯤ ꯑꯣꯏꯍꯟꯅꯤꯡꯉꯤ꯫ ꯏꯁꯝ ꯁꯝꯅ ꯍꯥꯏꯔꯕꯗ, ꯍꯞꯇꯥ ꯑꯃꯗ ꯃꯆꯥꯁꯤꯡꯁꯤ ꯊꯥ ꯑꯃꯗ ꯑꯣꯏꯔꯒꯁꯨ ꯑꯃꯨꯛꯇꯪ ꯑꯥꯎꯇꯤꯡꯒ ꯄꯨꯊꯣꯛꯄꯤꯕ, ꯌꯥꯝ ꯐ꯭ꯔꯦꯟꯂꯤ ꯑꯣꯏꯅ꯫ ꯑꯗꯨꯗꯒꯤ ꯐꯤꯂꯝꯒ ꯄꯨꯂꯞ ꯄꯨꯟꯅ ꯌꯦꯡꯃꯤꯟꯅꯕ, ꯑꯗꯨꯗꯒꯤ ꯆꯥꯛꯀ ꯄꯨꯂꯞ ꯄꯨꯟꯅ ꯆꯥꯃꯤꯟꯅꯕ, ꯑꯗꯨꯗꯒꯤ ꯔꯤꯀ꯭ꯔꯤꯌꯦꯁꯟ ꯇꯥꯏꯝ ꯂꯩꯃꯤꯟꯅꯕ, ꯍꯥꯏꯗꯤ ꯃꯄꯥ ꯃꯆꯥ ꯄꯨꯂꯞ ꯄꯨꯟꯅ ꯐꯝꯃꯤꯟꯅꯔ ꯏꯁꯩꯒ ꯁꯛꯃꯤꯟꯅꯕ, ꯍꯣꯏ, ꯈꯨꯗꯤꯡꯃꯛꯇ ꯄꯨꯟꯅ ꯏꯟꯖꯣꯏ ꯇꯧꯃꯤꯟꯅꯕ ꯍꯥꯏꯇꯥꯔꯦ꯫ ꯈꯨꯗꯤꯡꯃꯛꯇ ꯄꯨꯂꯞ ꯏꯟꯖꯣꯏ ꯇꯧꯃꯤꯟꯅꯔꯒꯗꯤ ꯃꯄꯥꯒꯤ ꯑꯔꯣꯟ ꯑꯊꯨꯞꯁꯤ ꯃꯆꯥꯗꯨꯁꯨ ꯍꯥꯏꯅꯤꯡꯒꯅꯤ, ꯃꯆꯥꯒꯤ ꯑꯔꯣꯟ ꯑꯊꯨꯞ ꯑꯁꯣꯏꯕꯁꯤ ꯃꯄꯥꯗ ꯍꯥꯏꯅꯤꯡꯒꯅꯤ꯫ ꯑꯗꯨ ꯑꯣꯏꯔꯒꯗꯤ ꯃꯗꯨꯒꯤ ꯔꯣꯜꯗꯨꯃꯇꯪꯗꯤ ꯑꯩ ꯄꯦꯔꯦꯟꯁꯁꯤꯡꯗꯒꯤ ꯂꯧꯍꯟꯖꯅꯤꯡꯉꯤꯀꯣ, ꯑꯩꯒꯤ ꯇꯔꯐꯇꯒꯤꯗꯤ꯫ ꯌꯥꯝꯅ ꯃꯔꯤꯛ ꯆꯨꯝꯅꯁꯨ ꯊꯝꯕꯤꯔꯦ ꯇꯥꯃꯣ꯫ ꯑꯗꯨꯒ ꯏꯟꯗꯤꯌꯥꯒꯤ ꯁ꯭ꯇꯦꯠꯁꯤꯡꯒꯤ ꯃꯅꯨꯡꯗ ꯑꯩꯈꯣꯏꯒꯤ ꯑꯇꯣꯞꯄ ꯁ꯭ꯇꯦꯠꯁꯤꯡꯗꯗꯤ ꯑꯩꯈꯣꯏ ꯆꯍꯤ 12ꯗ ꯄꯥꯟꯕ ꯈꯣꯠꯄ ꯍꯥꯏꯕꯅꯆꯤꯡꯕ ꯃꯌꯥꯝ ꯇꯥꯖꯔꯦ꯫ ꯑꯗꯨꯒ ꯃꯅꯤꯄꯨꯔ ꯁ꯭ꯇꯦꯠꯁꯤꯗꯁꯨ ꯑꯩꯈꯣꯏꯅ ꯈꯔ ꯇꯦꯟꯇꯛꯅ ꯄꯟꯖꯔꯀꯥꯟꯗ ꯆꯍꯤ 14-15ꯒꯨꯝꯕ, ꯁꯝꯅ ꯀ꯭ꯂꯥꯁꯇ ꯍꯥꯏꯔꯒꯅ ꯉꯁꯥꯏ ꯏꯌꯥꯝꯕꯅꯁꯨ ꯄꯟꯕꯤꯈ꯭ꯔꯦ, ꯀ꯭ꯂꯥꯁ 8, 9ꯒꯨꯝꯕ ꯀꯥꯕ ꯀꯥꯟꯗ ꯆꯦꯟꯕ ꯆꯣꯡꯕ, ꯏꯚꯟ ꯑꯩꯈꯣꯏ ꯌꯨꯝ ꯄꯥꯟꯕ, ꯑꯩꯈꯣꯏ ꯂꯨꯍꯣꯡ ꯈꯣꯡꯗꯣꯡꯕꯤꯗꯅ ꯇꯧꯊꯣꯛꯄꯤꯔꯒ ꯑꯗꯨꯝ ꯂꯩꯃꯤꯟꯅꯍꯟꯈꯤꯕꯁꯨ ꯌꯥꯎꯗꯕ ꯅꯠꯇꯦ, ꯌꯥꯎꯔꯦ ꯍꯥꯏꯖꯕ ꯇꯥꯃꯣꯀꯣ꯫ ꯃꯁꯤꯒꯤ ꯃꯇꯥꯡꯗꯗꯤ ꯀꯔꯤ ꯃꯣꯠ ꯊꯝꯕꯤꯅꯤꯡꯉꯤ, ꯍꯥꯏꯕꯤꯅꯤꯡꯕ ꯂꯩꯕꯒꯦ ꯇꯥꯃꯣ? ꯃꯁꯤ ꯌꯥꯝꯅ ꯇꯧꯍꯟꯅꯤꯡꯗꯕ ꯊꯕꯛꯅꯤ, ꯑꯗꯨꯕꯨ ꯑꯩꯈꯣꯏꯅ ꯊꯤꯡꯉꯨꯕꯗꯤ ꯉꯝꯗꯕ꯫ ꯍꯣꯏ, ꯃꯥꯅꯤ, ꯃꯥꯅꯤ, ꯇꯥꯃꯣ꯫ ꯇꯧꯗꯤ ꯌꯥꯝ ꯇꯧꯍꯟꯅꯤꯡꯗꯕ, ꯑꯩꯒꯤ ꯁꯤꯗꯁꯨ ꯊꯣꯛꯏꯕ ꯏꯁꯨꯅꯤꯀꯣ꯫ ꯍꯣꯏ, ꯍꯣꯏ꯫ ꯑꯩꯅ ꯑꯩꯒꯤ ꯑꯉꯥꯡꯁꯤꯡꯗ ꯇꯣꯏꯅ ꯐꯥꯒꯤ ꯇꯧꯏ, ꯍꯥꯏꯗꯤ ꯆꯍꯤ 14, 15ꯗ ꯌꯨꯝ ꯄꯥꯟꯊꯣꯛꯈ꯭ꯔꯅꯤ, ꯍꯣꯏ, ꯐꯔꯦ, ꯄꯥꯜꯂꯦ, ꯆꯦꯟꯈ꯭ꯔꯦ, ꯆꯦꯟ ꯆꯣꯡꯉꯤꯀꯣ, ꯆꯦꯟꯈ꯭ꯔꯦ, ꯆꯦꯟꯈ꯭ꯔꯕꯅꯤꯅ ꯎꯄꯥꯏꯗꯤ ꯂꯩꯇꯦꯗꯣ꯫ ꯆꯦꯟꯈ꯭ꯔꯦ꯫ ꯂꯩꯃꯤꯟꯅꯔꯕ ꯃꯇꯨꯡꯗ ꯅꯨꯄꯤ ꯃꯆꯥꯗꯨꯁꯨ ꯂꯩꯁꯥꯕꯤ ꯐꯥꯗ꯭ꯔꯤ, ꯃꯦꯆ꯭ꯌꯣꯔ ꯑꯣꯏꯗ꯭ꯔꯤ, ꯅꯨꯄꯥꯗꯨꯁꯨ ꯄꯥꯈꯪ ꯐꯥꯗ꯭ꯔꯤ, ꯃꯦꯆ꯭ꯌꯣꯔ ꯑꯣꯏꯗ꯭ꯔꯤ꯫ ꯊꯥꯕꯜꯒꯤ ꯃꯈꯣꯟꯗꯗꯤ ꯂꯩꯃꯤꯟꯅꯔꯒꯁꯨ ꯁꯨꯝ ꯆꯦꯟꯅꯤꯡꯉꯤꯕ, ꯊꯣꯛꯅꯤꯡꯉꯤꯕ ꯅꯠꯇ꯭ꯔꯥ? ꯍꯣꯏ, ꯍꯣꯏ, ꯍꯣꯏ꯫ ꯅꯨꯄꯤꯗꯨꯕꯨꯗꯤ ꯊꯣꯛꯄ ꯌꯥꯗ꯭ꯔꯦ, ꯃꯔꯝꯗꯤ ꯕꯣꯟꯗꯦꯖ ꯑꯃꯒꯤ ꯃꯈꯥꯗ ꯂꯩꯕꯩ ꯇꯥꯏꯞ ꯇꯧꯔꯕꯅꯤꯅ ꯅꯨꯄꯥꯗꯨꯅ ꯊꯣꯛꯄ ꯌꯥꯔꯣꯏ ꯍꯥꯏꯅ꯫ ꯑꯗꯨꯕꯨ ꯅꯨꯄꯥꯗꯨꯗꯤ ꯁꯣꯝꯗ ꯃꯥꯗꯤ ꯐ꯭ꯔꯤꯅꯤ, ꯑꯩꯗꯤ ꯐ꯭ꯔꯤꯅꯤ ꯍꯥꯏꯅ ꯊꯥꯕꯜꯁꯦ ꯆꯠꯅꯤꯡꯕ ꯃꯇꯥꯡ ꯑꯃ ꯌꯥꯎꯗꯕꯗꯤ ꯅꯠꯇꯦ꯫ ꯑꯗꯨ ꯏꯚꯟ ꯑꯩꯈꯣꯏ ꯆꯍꯤ 21, 22 ꯁꯨꯔꯒꯁꯨ ꯑꯆꯥꯄꯣꯠ ꯈꯔ ꯃꯨꯟꯅꯕꯒꯤ ꯁꯥꯎꯅꯕꯁꯨ ꯂꯩꯔꯤꯅꯦꯕ꯫ ꯍꯣꯏ, ꯍꯣꯏ꯫ ꯑꯗꯨ ꯑꯣꯏꯔꯒꯗꯤ ꯏꯚꯟ ꯑꯉꯥꯡ ꯃꯆꯥ ꯆꯍꯤ ꯁꯨꯗ꯭ꯔꯤꯕ ꯑꯉꯥꯡ ꯑꯅꯤꯗꯨ ꯃꯤꯊꯥꯏ ꯃꯨꯟꯅꯕꯗꯨꯁꯨ ꯁꯨꯝ ꯁꯥꯎꯅꯔꯝꯒꯗ꯭ꯔꯥ ꯍꯥꯏꯅ ꯈꯜꯂꯤꯀꯣ, ꯑꯩ ꯋꯥꯈꯜꯗꯗꯤ꯫ ꯌꯥꯝ ꯍꯥꯏꯗꯤ, ꯐꯖꯕ ꯋꯥꯐꯝ꯫ ꯍꯤꯟꯖꯥꯡ ꯑꯍꯥꯎꯕꯗꯪ ꯆꯥꯃꯤꯟꯅꯔꯒꯁꯨ ꯅꯪꯅ ꯌꯦꯟ ꯃꯇꯨꯝ ꯍꯦꯟꯈ꯭ꯔꯦ, ꯅꯪꯅ ꯍꯦꯟꯈ꯭ꯔꯦ ꯍꯥꯏꯅꯁꯨ ꯈꯨꯗꯤꯡꯃꯛꯇ ꯃꯦꯆ꯭ꯌꯣꯔ ꯑꯣꯏꯗꯕꯅꯤꯅ, ꯑꯩꯅ ꯍꯥꯏꯖꯅꯤꯡꯉꯤꯁꯦ, ꯈꯨꯗꯤꯡꯃꯛꯇ ꯃꯣꯏ ꯃꯔꯩ ꯂꯥꯛꯀꯅꯦꯕ꯫ ꯈꯨꯗꯤꯡꯃꯛꯇ꯫ ꯍꯥꯏꯗꯤ ꯆꯍꯤ ꯁꯨꯗꯅ ꯇꯧꯔꯛꯄꯅꯤꯅꯀꯣ, ꯆꯍꯤ ꯁꯨꯔꯐꯥꯎꯗ ꯐꯦꯃꯤꯂꯤꯁꯦ ꯁ꯭ꯇꯦꯕꯜ ꯑꯣꯏꯕ ꯉꯝꯗ꯭ꯔꯤꯅꯦꯕ꯫ ꯑꯗꯨ ꯋꯥꯈꯜꯁꯦ ꯀꯩꯝ ꯈꯟꯊꯕ ꯉꯝꯗ꯭ꯔꯤꯕ, ꯆꯥꯛꯁꯨ ꯊꯣꯡꯕ ꯍꯩꯇ꯭ꯔꯤꯕ, ꯑꯗꯨꯗꯒꯤ ꯃꯁꯥꯒꯤ ꯁꯦꯟꯗꯥꯟ ꯂꯝꯕꯤꯁꯨ ꯂꯩꯇ꯭ꯔꯤꯕ ꯃꯤꯗꯨꯗꯤ ꯃꯦꯆ꯭ꯌꯣꯔ ꯑꯣꯏꯗꯕꯅꯤꯅ ꯏꯁꯨ ꯈꯤꯇꯪ ꯀꯩꯁꯨ ꯅꯠꯇꯕ ꯏꯁꯨꯗ ꯑꯗꯨꯝ ꯈꯠꯅꯔꯒ ꯐꯦꯃꯤꯂꯤꯁꯦ ꯀꯩꯁꯨ ꯁ꯭ꯇꯦꯕꯜ ꯑꯣꯏꯔꯒ ꯇꯨꯡ ꯀꯣꯏꯅ ꯂꯥꯁꯇꯤꯡ ꯑꯣꯏꯕ ꯐꯦꯃꯤꯂꯤꯗꯤ ꯑꯩꯈꯣꯏ ꯀꯌꯥ ꯊꯦꯡꯅꯔꯛꯇꯦ꯫ ꯑꯩꯅ ꯑꯩꯒꯤ ꯇꯔꯐꯇꯒꯤꯗꯤꯀꯣ꯫ ꯍꯣꯏ, ꯍꯣꯏ꯫ ꯂꯥꯏꯕꯛ ꯐꯕ ꯑꯃꯅꯤꯈꯛꯀꯤ ꯋꯥꯔꯤꯅꯤ꯫ ꯍꯣꯏ꯫ ꯑꯗꯣ ꯑꯌꯥꯝꯕꯗꯤ ꯋꯥꯈꯜ ꯃꯄꯨꯡ ꯐꯥꯗꯕꯅꯤꯅ ꯀꯌꯥ ꯁ꯭ꯃꯨꯊ ꯑꯣꯏꯅ ꯂꯩꯃꯤꯟꯅꯕꯗꯤ ꯑꯩ ꯊꯦꯡꯗꯤ ꯊꯦꯡꯅꯔꯛꯇꯦ꯫ ꯍꯣꯏ, ꯇꯥꯃꯣ, ꯑꯗꯨꯒ ꯌꯥꯝꯅ ꯋꯥꯔꯤꯁꯨ ꯁꯥꯟꯅꯕꯁꯨ ꯌꯥꯝ ꯅꯨꯡꯉꯥꯏ ꯏꯆꯤꯟ ꯏꯅꯥꯎꯀꯣ꯫ ꯍꯣꯏ, ꯍꯣꯏ꯫ ꯑꯗꯨꯒ ꯃꯔꯛꯁꯤꯗ ꯇꯥꯃꯣ, ꯉꯁꯥꯏ ꯇꯥꯃꯣꯅ ꯄꯟꯕꯤꯈꯤꯕ ꯀꯥꯟꯗ ꯑꯩꯈꯣꯏꯒꯤ ꯊꯥꯕꯜ ꯆꯣꯡꯕꯒꯤ ꯃꯇꯥꯡꯗ ꯄꯟꯕꯤꯈꯤꯕ ꯀꯥꯟꯗ ꯉꯁꯥꯏꯒꯤ ꯅꯨꯄꯤ ꯃꯆꯥꯁꯤꯡꯒꯤ ꯑꯩꯈꯣꯏ ꯉꯁꯥꯏꯒꯤ ꯐꯥꯖꯤꯟꯕꯒꯤ ꯃꯑꯣꯡ ꯍꯥꯏꯐꯦꯠ ꯄꯟꯕꯤꯈꯤꯕꯁꯦ꯫ ꯃꯁꯤꯗ ꯉꯁꯥꯏꯒꯤ ꯑꯩꯈꯣꯏꯅ ꯍꯥꯏꯐꯦꯠ ꯈꯪꯖꯕ ꯌꯥꯕ ꯑꯃꯅ, ꯁꯝꯅ ꯍꯥꯏꯔꯕꯗ ꯑꯩꯈꯣꯏꯒꯤ ꯁ꯭ꯇꯦꯠꯁꯤꯗ ꯑꯃꯗꯤ ꯑꯇꯣꯞꯄ ꯖꯒꯥ ꯈꯔꯗ ꯅꯨꯄꯤ ꯃꯆꯥꯁꯤꯡꯕꯨ ꯈꯤꯇꯪ ꯐꯥꯖꯤꯟꯕꯒꯤ ꯃꯑꯣꯡꯁꯤꯃꯗꯤ ꯎꯔꯦ ꯍꯥꯏꯖꯔꯦꯕꯀꯣ꯫ ꯇꯁꯦꯡꯅ ꯃꯁꯤ ꯀꯔꯝꯕ ꯊꯕꯛ ꯊꯧꯑꯣꯡꯁꯤꯡ ꯄꯥꯏꯈꯠꯂꯒꯗꯤ ꯑꯅꯤꯁꯤ ꯊꯣꯡ ꯃꯥꯟꯅꯅ ꯎꯕ ꯌꯥꯕꯒꯤ ꯍꯥꯏꯕꯗꯨꯃꯗ ꯈꯤꯇꯪ ꯑꯃꯨꯛ ꯄꯟꯕꯤꯕ ꯌꯥꯕꯗꯤ ꯄꯟꯕꯤꯔꯝꯃꯣ꯫ ꯊꯣꯡ ꯃꯥꯟꯅꯕ ꯍꯥꯏꯁꯦ ꯍꯧꯖꯤꯛꯇꯤ ꯊꯣꯡ ꯃꯥꯟꯅꯅꯕ ꯃꯌꯥꯝ ꯊꯣꯔꯛꯑꯦ꯫ ꯍꯣꯏ, ꯍꯣꯏ꯫ ꯔꯥꯏꯠ ꯇꯨ ꯏꯀ꯭ꯋꯥꯂꯤꯇꯤ ꯍꯥꯏꯅ ꯅꯨꯄꯥ ꯅꯨꯄꯤ ꯃꯥꯟꯅꯒꯗꯕꯅꯤ ꯍꯥꯏꯅ꯫ ꯍꯣꯏ, ꯃꯥꯟꯅꯒꯗꯕꯅꯤ, ꯆꯨꯝꯃꯤ, ꯃꯥꯟꯅꯐꯝꯁꯨ ꯊꯣꯛꯏ꯫ ꯏꯚꯟ ꯁꯔꯀꯥꯔꯒꯤ ꯀꯔꯃꯆꯥꯔꯤꯁꯤꯡꯒꯤ ꯇꯣꯂꯣꯞꯇꯁꯨ ꯑꯗꯨꯝ ꯃꯥꯟꯅꯩꯌꯦꯅ ꯈꯜꯂꯤ꯫ ꯍꯣꯏ, ꯍꯣꯏ꯫ ꯑꯗꯨꯗꯒꯤ ꯅꯨꯄꯤꯗ ꯍꯟꯊꯅ ꯌꯦꯡꯕ ꯈꯣꯠꯄꯁꯤ ꯍꯥꯟꯅꯗꯒꯤꯗꯤ ꯍꯧꯖꯤꯛꯅꯁꯨ ꯑꯗꯨꯝ ꯐꯕ ꯍꯦꯜꯂꯦ꯫ ꯐꯔꯦ꯫ ꯌꯥꯝ ꯌꯥꯝꯅ ꯐꯔꯦ꯫ ꯑꯗꯨꯗꯩ ꯁꯤꯟꯃꯤꯁꯤꯡꯒꯤ ꯈꯨꯠꯁꯨꯃꯟꯗꯨꯁꯨ ꯑꯗꯨꯝ ꯃꯥꯟꯅꯔꯕ꯭ꯔꯥ ꯍꯥꯏꯅꯗꯤ ꯈꯜꯂꯦ ꯑꯩ ꯋꯥꯈꯜꯗꯗꯤꯀꯣ꯫ ꯑꯗꯨꯒ ꯏꯚꯟ ꯂꯥꯜꯂꯤꯁꯦ, ꯂꯥꯟꯅ ꯆꯠꯈ꯭ꯔꯤꯁꯦ, ꯊꯣꯡ ꯃꯥꯟꯅꯒꯗꯕꯅꯤ ꯍꯥꯏꯔꯒ ꯑꯩꯈꯣꯏꯒꯤ ꯏꯆꯟ ꯏꯆꯦꯁꯤꯡꯒꯤ ꯋꯥꯈꯜꯗ ꯈꯤꯇꯪ, ꯍꯥꯏꯗꯤ ꯃꯣꯏꯅ ꯈꯤꯇꯪ ꯍꯦꯟꯖꯟꯅ ꯂꯥꯝꯕ ꯑꯃ ꯂꯩꯔꯤꯁꯦ꯫ ꯍꯥꯏꯗꯤ ꯅꯨꯄꯥꯅ ꯌꯨ ꯊꯛꯑꯒꯗꯤ ꯅꯨꯄꯤ ꯑꯩꯈꯣꯏꯅ ꯀꯩꯒꯤ ꯊꯛꯄ ꯌꯥꯔꯣꯏ? ꯊꯣꯡ ꯃꯥꯟꯅꯕꯒꯤꯁꯤꯗ ꯂꯥꯟꯅ ꯗꯤꯐꯤꯅꯤꯁꯟ ꯄꯤꯔꯛꯏꯅꯤꯀꯣ꯫ ꯅꯨꯄꯥꯅ ꯆꯨꯔꯨꯞ ꯊꯛꯑꯒꯗꯤ ꯅꯨꯄꯤ ꯑꯩꯈꯣꯏꯅ ꯀꯩꯒꯤ ꯊꯛꯄ ꯌꯥꯔꯣꯏ? ꯍꯣꯏ, ꯍꯣꯏ꯫ ꯃꯣꯏꯅ ꯒꯟꯖꯥ ꯊꯛꯑꯒꯗꯤ ꯑꯩꯈꯣꯏꯁꯨ ꯊꯛꯄ ꯌꯥꯏꯅ꯫ ꯍꯥ? ꯃꯣꯏꯅ ꯉꯥꯎꯁꯟꯅꯔꯒꯗꯤ ꯑꯩꯈꯣꯏꯁꯨ ꯉꯥꯎꯕ ꯌꯥꯏꯅ꯫ ꯃꯁꯤꯗꯤ ꯑꯩ ꯇꯧꯍꯟꯅꯤꯡꯗꯦ꯫ ꯍꯣꯏ, ꯍꯣꯏ꯫ ꯅꯨꯄꯥꯅ ꯉꯥꯎꯔꯤꯗꯣ ꯅꯨꯄꯥ ꯃꯥꯡꯒꯅꯤ꯫ ꯅꯨꯄꯥꯅ ꯉꯥꯎꯕꯗꯣ ꯃꯗꯨ ꯊꯣꯡ ꯃꯥꯟꯅꯒꯗꯕꯅꯤ ꯍꯥꯏꯅ ꯃꯗꯨꯒꯤ ꯑꯐꯠꯇꯕꯗꯣ ꯑꯃꯨꯛꯀ ꯆꯨꯞꯁꯜꯂꯒꯗꯤ ꯑꯩꯁꯨ ꯑꯄꯪꯕ ꯃꯤ, ꯍꯥꯏꯗꯤ ꯑꯁꯤꯡꯕ ꯃꯤꯗꯤ ꯅꯠꯇꯦ ꯍꯥꯏꯖꯔꯤꯕ꯫ ꯍꯣꯏ, ꯍꯣꯏ꯫ ꯑꯗꯨꯅ ꯃꯁꯤꯗꯤ ꯅꯨꯄꯥ ꯅꯨꯄꯤ ꯃꯥꯟꯅꯒꯗꯕꯅꯤ, ꯆꯨꯝꯃꯤ, ꯔꯥꯏꯠ ꯈꯨꯗꯤꯡꯃꯛꯇ, ꯍꯤꯔꯝ ꯈꯨꯗꯤꯡꯃꯛꯇ ꯃꯥꯟꯅꯒꯗꯕꯅꯤ, ꯃꯥꯟꯁꯨ ꯃꯥꯟꯅꯍꯜꯂꯤꯀꯣ꯫ ꯑꯗꯣ ꯑꯩꯈꯣꯏꯅꯁꯨ ꯑꯗꯨꯝ ꯑꯣꯇꯣꯒꯨꯝꯕ ꯇꯣꯡꯕ ꯃꯇꯝꯗ ꯗꯤꯖꯜ ꯑꯣꯇꯣꯁꯦ ꯅꯨꯄꯥꯒꯤꯗꯃꯛꯇꯗꯤ ꯌꯥꯝꯅ, ꯀꯔꯤ ꯍꯥꯏꯅꯤ, ꯁꯦꯀ꯭ꯔꯤꯐꯥꯏꯁ ꯌꯥꯝꯅ ꯆꯥꯎꯕ ꯇꯧꯐꯝꯁꯦ ꯗꯤꯖꯜ ꯑꯣꯇꯣ ꯑꯣꯏꯔꯦ꯫ ꯍꯣꯏ, ꯍꯣꯏ꯫ ꯁꯄꯣꯁ ꯑꯩꯈꯣꯏꯅ ꯅꯨꯡꯉꯥꯏꯅ ꯇꯣꯡꯉ ꯆꯠꯄꯁꯦ ꯀꯔꯝꯕ ꯖꯒꯥꯗ ꯅꯨꯄꯤ ꯈꯥꯝꯃꯛꯑꯒꯗꯤ ꯑꯩꯈꯣꯏ ꯀꯨꯝꯊꯗꯣꯏꯅꯤ ꯃꯌꯥꯏꯒꯤ ꯁꯤꯠꯇꯒꯤ, ꯅꯠꯇ꯭ꯔꯥ? ꯃꯥꯅꯤ, ꯃꯥꯅꯤ꯫ ꯃꯃꯥꯡꯒꯤ ꯁꯤꯠ ꯅꯠꯇ꯭ꯔ ꯃꯅꯤꯡꯒꯤ ꯑꯩꯈꯣꯏ ꯁꯦꯀ꯭ꯔꯤꯐꯥꯏꯁ ꯇꯧꯕꯤꯔꯤꯅꯦꯕ꯫ ꯇꯧꯗꯦ ꯍꯥꯏꯕꯗꯤ ꯌꯥꯗꯦ, ꯑꯌꯥꯝꯕ ꯂꯣꯏ ꯇꯧꯅꯕꯅꯤꯀꯣ꯫ ꯑꯗꯨꯅ ꯊꯣꯡ ꯃꯥꯟꯅꯕ ꯍꯥꯏꯕꯁꯤꯗ ꯑꯩ ꯂꯥꯟꯅ ꯏꯟꯇꯔꯄ꯭ꯔꯤꯠ ꯇꯧꯅꯤꯡꯗꯦ꯫ ꯅꯨꯄꯥꯅ, ꯀꯔꯤ, ꯕꯅꯤꯌꯟ ꯂꯤꯠꯂꯒ, ꯑꯣꯄꯟ ꯑꯣꯏꯅ ꯍꯥꯏꯒꯦꯀꯣ, ꯅꯨꯄꯥꯅ ꯕꯅꯤꯌꯟ ꯂꯤꯠꯂꯒ ꯃꯄꯥꯟ ꯊꯣꯛꯑꯗꯤ ꯑꯩꯈꯣꯏꯁꯨ ꯇꯧꯒꯗꯕꯅꯤ꯫ ꯑꯗꯨꯒꯤ ꯀꯣꯟꯁꯦꯞꯇꯨ ꯆꯠꯂꯒꯗꯤ ꯈꯤꯇꯪ ꯐꯖꯗꯦ꯫ ꯃꯔꯝꯗꯤ ꯑꯩꯈꯣꯏ ꯃꯩꯇꯩ ꯁꯣꯁꯥꯏꯇꯤꯁꯤꯗꯤ ꯈꯤꯇꯪ ꯀꯩꯅꯣ, ꯈꯔ ꯑꯣꯔꯊꯣꯗꯣꯛꯁ ꯑꯣꯏꯕ ꯁꯣꯁꯥꯏꯇꯤꯅꯤ ꯍꯥꯏꯕ ꯇꯥꯔꯦ꯫ ꯑꯗꯨꯅ ꯃꯁꯤꯒꯤ ꯁꯣꯁꯥꯏꯇꯤꯁꯤꯁꯨ ꯃꯗꯨꯗ ꯈꯛꯇ ꯆꯠꯁꯦ ꯍꯥꯏꯕꯗꯤ ꯅꯠꯇꯦ, ꯑꯗꯨꯕꯨ ꯁꯣꯁꯥꯏꯇꯤꯒꯤ ꯐꯖꯕꯁꯤꯁꯨ ꯈꯤꯇꯪ ꯉꯥꯛꯅ ꯑꯩꯈꯣꯏ ꯆꯠꯅꯔꯒꯗꯤ, ꯊꯣꯡ ꯃꯥꯟꯅꯕ ꯍꯥꯏꯁꯤ ꯅꯨꯄꯥꯅ ꯇꯧꯕ ꯈꯨꯗꯤꯡꯃꯛ ꯅꯨꯄꯤꯅ ꯇꯧꯕꯗꯨꯅ ꯊꯣꯡ ꯃꯥꯟꯅꯕꯅꯤ ꯍꯥꯏꯕꯗꯤ, ꯃꯗꯨꯒꯤ ꯗꯦꯐꯤꯅꯤꯁꯟꯗꯨꯗꯤ ꯑꯩꯗꯤ ꯄꯤꯗꯤ ꯄꯤꯍꯟꯖꯅꯤꯡꯗꯦꯀꯣ꯫ ꯑꯩꯒꯤ ꯃꯣꯠꯅꯤꯀꯣ, ꯁꯤꯗ ꯂꯥꯟꯕꯁꯨ ꯑꯗꯨꯝ ꯌꯥꯎꯔꯝꯒꯅꯤ꯫ ꯍꯣꯏ, ꯍꯣꯏ, ꯀꯩꯁꯨ ꯀꯥꯏꯗꯦ, ꯇꯥꯃꯣ꯫ ꯑꯗꯣ ꯇꯥꯃꯣ, ꯃꯔꯛ ꯊꯠꯅ ꯉꯁꯥꯏꯒꯤ ꯇꯥꯃꯣꯁꯦ ꯑꯩꯈꯣꯏ ꯉꯁꯥꯏꯒꯤ ꯑꯩꯅ ꯄꯟꯖꯕ ꯀꯥꯟꯗ ꯁꯣꯁꯦꯜ ꯑꯦꯛꯇꯤꯚꯤꯁ ꯑꯅ ꯄꯟꯖꯔꯦ, ꯑꯗꯨꯒ ꯃꯔꯛꯁꯤꯗ ꯈ꯭ꯋꯥꯏꯗꯒꯤ ꯌꯥꯝꯅ ꯏꯌꯥꯝꯕꯒꯤꯗꯃꯛꯇ, ꯇꯥꯃꯣꯒꯤꯗꯃꯛꯇ ꯌꯥꯝ ꯊꯥꯒꯠꯆꯅꯤꯡꯕ ꯑꯃ ꯍꯥꯏꯕ ꯇꯥꯔꯒꯗꯤ, ꯌꯨꯝꯗ ꯉꯁꯥꯏꯒꯤ ꯑꯉꯥꯡꯁꯤꯡ ꯊꯝꯗꯅ ꯀꯣꯆꯤꯡ ꯇꯧꯕ ꯈꯣꯠꯄ, ꯑꯩꯈꯣꯏꯒꯤ ꯃꯁꯤꯒꯤ ꯂꯝꯁꯤꯃꯁꯨ ꯌꯥꯝ ꯁꯥꯡꯅ, ꯌꯥꯝ ꯐꯖꯅ ꯑꯩꯈꯣꯏꯒꯤ ꯃꯥꯏ ꯄꯥꯛꯅ ꯆꯪꯁꯤꯟꯕꯤꯔꯤꯕ ꯏꯌꯥꯝꯕꯅꯦꯅ ꯊꯝꯖꯒꯦ꯫ ꯑꯗꯣ ꯃꯇꯥꯡꯁꯤꯗ ꯉꯁꯤ ꯀꯔꯤꯒꯨꯝꯕ ꯑꯩꯈꯣꯏꯅ ꯋꯥꯍꯪ ꯑꯃꯒꯤ ꯋꯥꯐꯝ ꯅꯠꯇꯕꯤꯗ ꯊꯝꯖꯔꯤꯕ theme, Early Child Marriage and Continuing Education ꯍꯥꯏꯕ ꯊꯤꯝꯁꯤꯗ ꯉꯁꯥꯏꯒꯤ ꯃꯌꯥꯝꯁꯤꯗ ꯍꯧꯔꯛꯏꯕ ꯑꯉꯥꯡꯁꯤꯡꯁꯤꯗ ꯃꯦꯁꯦꯖ ꯑꯃ ꯄꯤꯌꯨ ꯍꯥꯏꯕ ꯇꯥꯔꯒꯗꯤ, ꯀꯔꯝꯍꯥꯏꯅ ꯄꯤꯕꯤꯅꯤꯡꯕ ꯂꯩꯕꯒꯦ ꯍꯥꯏꯕꯤꯌꯨ꯫ Early Child Marriage and Continuing Education, ꯍꯥꯏꯗꯤ ꯃꯦꯔꯦꯖ ꯇꯧꯔ ꯃꯇꯨꯡꯗ ꯑꯦꯖꯨꯀꯦꯁꯟ ꯀꯟꯇꯤꯅ꯭ꯌꯨ ꯇꯧꯕ ꯍꯥꯏꯔꯤꯕ꯭ꯔꯥ? ꯃꯁꯤ ꯑꯌꯥꯝꯕ ꯑꯩꯒꯤ ꯃꯣꯠꯇꯅꯤꯀꯣ, ꯑꯌꯥꯝꯕ ꯃꯁꯤ ꯆꯥꯟꯁꯦꯁ ꯌꯥꯝꯅ ꯅꯦꯝꯃꯤꯗ꯫ ꯌꯥꯝꯅ ꯅꯦꯝꯃꯤ ꯍꯥꯏꯕꯗꯤ ꯃꯦꯔꯦꯖ ꯇꯧꯈ꯭ꯔ ꯃꯇꯨꯡꯗ ꯑꯃꯨꯛꯀ ꯑꯦꯖꯨꯀꯦꯁꯟ ꯀꯟꯇꯤꯅ꯭ꯌꯨ ꯇꯧꯍꯟꯕ ꯍꯥꯏꯁꯤꯗꯤ, ꯃꯁꯤꯗꯤ, ꯀꯩ ꯍꯥꯏꯅꯤ, ꯇꯨ ꯕꯤ ꯚꯦꯔꯤ ꯑꯣꯅꯦꯁ, ꯈꯔ ꯋꯥꯒꯅꯤ ꯍꯥꯏꯅ ꯈꯜꯂꯤ꯫ ꯈꯔ ꯋꯥꯒꯅꯤ, ꯇꯁꯦꯡꯅ ꯋꯥꯒꯅꯤ꯫ ꯑꯗꯨ ꯑꯦꯛꯖꯥꯝꯄꯜ ꯑꯃ ꯍꯥꯏꯔꯒꯦ꯫ ꯑꯩꯁꯤ ꯏꯆꯥ ꯄꯣꯛꯑꯦ, ꯏꯆꯥ ꯅꯨꯄꯥ ꯈꯔ ꯌꯥꯎꯔꯦꯀꯣ꯫ ꯑꯩꯒꯤ ꯏꯆꯥꯁꯤ, ꯃꯥꯁꯤ ꯂꯨꯍꯣꯡꯉꯦ, ꯃꯅꯨꯡ ꯃꯇꯝ ꯆꯥꯗꯅ, ꯆꯍꯤ ꯁꯨꯗꯅ ꯂꯨꯍꯣꯡꯉꯦ꯫ ꯏꯆꯥꯗꯨꯁꯨ ꯂꯥꯏꯔꯤꯛ ꯇꯝꯍꯟꯕ, ꯏꯃꯧꯗꯨꯁꯨ ꯑꯃꯨꯛꯀ ꯂꯥꯏꯔꯤꯛ ꯇꯝꯍꯟꯕ ꯍꯥꯏꯕꯁꯤ ꯃꯁꯤ ꯈꯤꯇꯪ ꯋꯥꯒꯗ꯭ꯔꯥ ꯍꯥꯏꯅ ꯈꯜꯂꯤ꯫ ꯍꯣꯏ, ꯃꯥꯅꯦ, ꯏꯚꯟ ꯐꯥꯏꯅꯥꯟꯁꯤꯌꯦꯜꯗꯁꯨ, ꯑꯗꯨꯒ ꯐꯦꯃꯤꯂꯤꯗꯁꯨ ꯄ꯭ꯔꯣꯕ꯭ꯂꯦꯝ ꯍꯦꯟꯅ ꯂꯥꯛꯀꯅꯤ꯫ ꯀꯃꯥꯏꯅ ꯂꯥꯛꯀꯅꯤ ꯍꯥꯏꯔꯒꯗꯤ ꯃꯄꯨꯡ ꯐꯥꯗ꯭ꯔꯤꯕꯅꯤ ꯋꯥꯈꯜꯁꯦ꯫ ꯍꯣꯏ꯫ ꯅꯨꯄꯥꯗꯨꯁꯨ ꯁ꯭ꯀꯨꯜꯗ ꯆꯠꯄ, ꯅꯨꯄꯤꯗꯨꯁꯨ ꯁ꯭ꯀꯨꯜꯗ ꯆꯠꯄ ꯍꯥꯏꯕꯁꯦ ꯇꯝꯕ ꯉꯝꯗꯦ, ꯑꯦꯅꯤ ꯇꯥꯏꯝ ꯀꯔꯤ ꯊꯣꯔꯛꯀꯅꯤꯀꯣ꯫ ꯃꯇꯝ ꯆꯥꯗ꯭ꯔꯤꯕꯅꯤꯅ, ꯍꯥꯏꯗꯤ ꯃꯌꯥꯝꯅꯗꯤ ꯃꯧꯅꯦ ꯍꯥꯏꯅꯗꯤ ꯈꯪꯉꯣꯏꯗꯅ꯫ ꯑꯩ ꯂꯣꯏꯅꯃꯛꯅꯗꯤ ꯂꯥꯏꯕꯛꯇꯗꯤ ꯊꯦꯠꯇꯕꯅꯤꯅ꯫ ꯑꯗꯣ ꯁꯄꯣꯁ ꯀꯅꯥꯒꯨꯝꯕ ꯑꯃꯅ ꯍꯦꯛ ꯂꯛꯅꯔꯛꯄ ꯃꯇꯝ ꯁꯥꯎꯅꯤꯡꯕꯁꯨ ꯑꯗꯨꯝ ꯌꯥꯎꯗꯕ ꯅꯠꯇꯦ, ꯌꯥꯎꯁꯨ ꯌꯥꯎꯔꯛꯀꯅꯤ꯫ ꯑꯗꯨꯗꯩ ꯅꯨꯄꯤꯗꯨꯁꯨ ꯋꯥꯈꯜ ꯃꯄꯨꯡ ꯐꯥꯗ꯭ꯔꯒꯗꯤ ꯂꯝꯕꯤꯁꯦ ꯈꯤꯇꯪ ꯑꯩꯒꯤ ꯐꯦꯃꯤꯂꯤ ꯅꯠꯇ꯭ꯔꯒ ꯑꯩꯒꯤ ꯐꯤꯕꯝꯁꯦ ꯁꯤꯒꯤ ꯐꯤꯕꯝꯗ ꯂꯩꯔꯕꯅꯤꯀꯣ ꯍꯥꯏꯅ ꯀꯥꯎꯊꯣꯛꯄꯒꯤ ꯇꯥꯏꯃꯤꯡꯁꯨ ꯑꯗꯨꯝ ꯂꯥꯛꯑꯦꯕ꯫ ꯄ꯭ꯂꯁ ꯅꯨꯄꯥꯁꯨ ꯑꯗꯨꯝ ꯂꯥꯛꯑꯦꯕ ꯃꯁꯤ ꯀꯥꯎꯊꯣꯛꯄꯒꯤ ꯇꯥꯏꯃꯤꯡꯁꯦ꯫ ꯑꯗꯨꯗꯗꯤ ꯍꯦꯟꯅ ꯐꯦꯃꯤꯂꯤ ꯑꯁꯣꯝꯒꯤ ꯅꯨꯄꯤꯒꯤ ꯐꯦꯃꯤꯂꯤꯒ ꯅꯨꯄꯥꯒꯤ ꯐꯦꯃꯤꯂꯤꯒꯤ ꯃꯔꯛꯇ ꯈꯤꯇꯪ ꯑꯟꯗꯔꯁꯇꯦꯟꯗꯤꯡꯁꯦ ꯑꯃꯨꯛꯀ ꯍꯦꯟꯅ ꯁꯦꯠꯇꯣꯛꯅꯕꯒꯤ, ꯍꯥꯏꯗꯤ ꯒꯦꯞꯁꯤ ꯌꯥꯝꯅ ꯂꯩꯒꯗꯕꯒꯤ ꯒꯦꯞ ꯂꯩꯌꯦꯕꯀꯣ꯫ ꯑꯗꯨ early child marriage and continue education ꯃꯁꯤꯃꯛꯇꯤ ꯁꯛꯁꯦꯁꯐꯨꯜ ꯑꯣꯏꯒꯅꯤ ꯍꯥꯏꯕꯃꯛꯇꯤ ꯊꯥꯖꯗꯦ꯫ ꯑꯗꯨꯒ ꯑꯔꯂꯤ ꯆꯥꯏꯜ ꯃꯦꯔꯤꯖꯁꯦ ꯈꯨꯗꯤꯡꯃꯛꯇꯤ ꯑꯦꯖꯨꯀꯦꯁꯟ ꯅꯠꯇꯦꯀꯣ꯫ ꯑꯔꯂꯤ ꯆꯥꯏꯜ ꯃꯦꯔꯤꯖꯇꯨꯅꯦ ꯗ ꯃꯦꯟ ꯄ꯭ꯔꯣꯕ꯭ꯂꯦꯝ ꯏꯁ꯫ ꯑꯗꯨꯅ ꯃꯁꯤ ꯇꯧꯍꯟꯗꯅꯕꯅꯤ ꯏꯝꯄꯣꯔꯇꯦꯟꯁꯦ, ꯃꯁꯤ ꯇꯧꯍꯟꯗꯅꯕ ꯍꯣꯠꯅꯕꯗꯨꯅꯤ ꯑꯩꯈꯣꯏꯒꯤ ꯊꯧꯗꯥꯡ ꯑꯣꯏꯒꯗꯕꯁꯦ꯫ ꯍꯣꯏ, ꯑꯗꯨꯒ ꯇꯥꯃꯣ, ꯋꯥꯔꯤꯁꯨ ꯌꯥꯝ ꯅꯨꯡꯉꯥꯏꯅ ꯁꯥꯟꯅꯔꯤ꯫ ꯑꯗꯨꯒ ꯑꯔꯣꯏꯕ ꯑꯣꯏꯅ ꯂꯥꯛꯆꯒꯦ ꯋꯥꯍꯪꯁꯦꯀꯣ꯫ ꯍꯣꯏ꯫ ꯀꯔꯤꯒꯨꯝꯕ ꯌꯥꯝꯅ ꯄꯤꯛꯂꯤꯕ ꯑꯉꯥꯡ ꯑꯃꯗ ꯃꯥꯅ ꯍꯌꯦꯡ ꯆꯥꯎꯔꯒ ꯃꯥꯒꯤ, ꯑꯩꯈꯣꯏ ꯃꯤꯑꯣꯏꯕ ꯈꯨꯗꯤꯡꯃꯛꯀꯤ ꯑꯦꯝ ꯂꯩ ꯍꯥꯏꯅꯩꯀꯣ꯫ ꯑꯗꯣ ꯀꯔꯤꯒꯨꯝꯕ ꯄꯤꯛꯂꯤꯕ ꯑꯉꯥꯡꯁꯤꯅ ꯃꯥꯒꯤ ꯄꯥꯟꯗꯝꯗꯨꯃ ꯐꯪꯒꯦ ꯍꯥꯏꯕ ꯇꯥꯔꯒꯗꯤ ꯈ꯭ꯋꯥꯏꯗꯒꯤ ꯃꯔꯨꯑꯣꯏꯅ ꯃꯥꯅ ꯈꯟꯒꯗꯕ ꯋꯥꯈꯜꯁꯤ ꯀꯔꯤꯅꯦꯅ ꯈꯟꯕꯤꯕꯒꯦ, ꯇꯥꯃꯣ? ꯄꯥꯟꯗꯝꯁꯦ ꯑꯉꯥꯡꯁꯤꯡꯒꯤ ꯄꯥꯟꯗꯝ ꯇꯣꯉꯥꯟ ꯇꯣꯉꯥꯟꯕ ꯌꯥꯝꯅ ꯂꯩꯔꯦ꯫ ꯑꯩ ꯑꯃ ꯑꯣꯏꯅ ꯑꯩꯒꯤ ꯋꯥꯈꯜꯂꯣꯟ ꯂꯩ, ꯑꯩꯒꯤ ꯑꯉꯥꯡꯁꯤꯡ 23, 24 ꯂꯩꯔꯤꯁꯦ ꯃꯥꯒꯤ ꯃꯥꯒꯤ ꯋꯥꯈꯜꯂꯣꯟ ꯂꯣꯏꯅ ꯂꯩꯕꯅꯤ꯫ ꯑꯗꯣ ꯄꯦꯔꯦꯟꯁꯀꯤ ꯄ꯭ꯔꯦꯁꯔ ꯍꯥꯏꯕ ꯑꯃꯁꯨ ꯑꯗꯨꯝ ꯂꯩ꯫ ꯍꯥꯏꯗꯤ ꯄꯦꯔꯦꯟꯁꯅ ꯑꯉꯥꯡꯅ ꯄꯥꯝꯕꯗꯣ ꯀꯔꯤꯅꯣ ꯈꯪꯗꯕꯤꯗ ꯑꯉꯥꯡꯁꯤ ꯅꯪ ꯁꯤ ꯇꯧꯒꯗꯕꯅꯤ ꯍꯥꯏꯕ ꯄꯦꯔꯦꯟꯁꯁꯨ ꯂꯩꯇꯕ ꯅꯠꯇꯦ꯫ ꯍꯣꯏ꯫ ꯃꯁꯤꯅ ꯃꯔꯝ ꯑꯣꯏꯔꯒ ꯑꯉꯥꯡꯁꯤꯡꯁꯦ ꯑꯌꯥꯝꯕ ꯃꯥꯒꯤ ꯃꯥꯒꯤ ꯚꯤꯖꯟꯁꯦ ꯀꯥꯏꯕ ꯌꯥꯝꯅ ꯑꯩꯈꯣꯏ ꯃꯅꯤꯄꯨꯔꯗ ꯂꯩꯔꯦ꯫ ꯑꯗꯨꯅ ꯑꯗꯨꯝ ꯈꯤꯇꯪ ꯀꯣꯏꯊꯣꯛꯅ ꯈꯨꯝꯃꯛꯑꯕꯗꯀꯣ, ꯑꯗꯣ ꯚꯤꯖꯟꯁꯦ ꯀꯥꯏꯕꯗꯒꯤ ꯅꯠꯇꯕ ꯂꯝꯕꯤꯗ ꯆꯠꯈꯤꯕ ꯑꯉꯥꯡꯁꯨ ꯀꯣꯡꯒꯥꯏ ꯑꯃꯅꯤ꯫ ꯍꯥꯏꯗꯤ ꯕꯣꯜ ꯍꯩꯕ ꯑꯉꯥꯡꯗꯣ ꯕꯣꯜ ꯀꯥꯎꯒꯅꯨ, ꯅꯪ ꯗꯣꯛꯇꯔ ꯇꯧꯒꯗꯕꯅꯤ ꯍꯥꯏꯔꯒꯗꯤ ꯌꯥꯗꯕ ꯇꯥꯏꯃꯤꯡ ꯑꯃꯗꯤ ꯂꯥꯛꯄ꯫ ꯑꯗꯣ ꯑꯩꯈꯣꯏ ꯁ꯭ꯋꯥꯏꯁꯤꯗ ꯑꯗꯨꯝꯕꯁꯤ ꯌꯥꯝ ꯇꯣꯏꯅ ꯇꯧꯕꯀꯣ꯫ ꯑꯗꯨꯅ ꯄꯦꯔꯦꯟꯁꯁꯤꯅꯁꯨ ꯕꯤꯐꯣꯔ ꯑꯩꯒꯤ ꯚꯤꯖꯟꯁꯦ ꯁꯦꯠ ꯇꯧꯗ꯭ꯔꯤꯉꯩ ꯃꯃꯥꯡꯗ ꯄꯦꯔꯦꯟꯁꯁꯤꯅꯁꯨ ꯑꯉꯥꯡꯁꯦ ꯀꯔꯝꯕ ꯐꯤꯜꯗ ꯐꯒꯅꯤ ꯍꯥꯏꯕꯗꯨꯗꯤ ꯄꯦꯔꯦꯟꯁꯁꯤꯡꯅꯁꯨ ꯈꯤꯇꯪ ꯑꯣꯕꯖꯔꯞ ꯇꯧꯕꯤꯕ ꯑꯃ ꯇꯉꯥꯏ ꯐꯗꯦ꯫ ꯑꯗꯣ ꯉꯁꯥꯏ ꯑꯩꯅ ꯃꯀꯣꯛꯇ ꯂꯥꯛꯈꯤꯕꯗꯣ, ꯄꯦꯔꯦꯟꯁꯀ ꯑꯉꯥꯡꯒ ꯃꯔꯛꯇ ꯂꯩꯔꯤꯕ ꯔꯤꯂꯦꯁꯟꯁꯦ ꯌꯥꯝꯅ ꯐꯔꯒꯗꯤ ꯃꯆꯥꯗꯨꯅ ꯃꯥꯒꯤ ꯚꯤꯖꯟ, ꯃꯥꯅ ꯄꯥꯝꯖꯕ ꯈꯨꯗꯤꯡꯃꯛꯇꯨ ꯁꯤꯌꯔ ꯇꯧꯒꯅꯤ ꯍꯥꯏꯅ ꯈꯜꯂꯦ ꯋꯥꯈꯜꯗꯀꯣ꯫ ꯑꯩꯒꯤ ꯑꯦꯛꯖꯥꯝꯄꯜ ꯑꯃ ꯍꯥꯏꯔꯛꯀꯦ꯫ ꯃꯇꯝ ꯑꯃꯗ ꯑꯩꯁꯦ ꯑꯩꯒꯤ ꯚꯤꯖꯟꯁꯦ ꯁꯨꯝ, ꯀꯩ ꯍꯥꯏꯅꯤ, ꯂꯤꯗꯔ ꯑꯃ ꯑꯣꯏꯕꯁꯦ ꯑꯩꯒꯤ ꯚꯤꯖꯟꯅꯦꯕ꯫ ꯑꯗꯨꯕꯨ ꯑꯩꯈꯣꯏ ꯁ꯭ꯋꯥꯏꯒꯤꯗꯗꯤ ꯂꯤꯗꯔ ꯑꯃ ꯑꯣꯏꯕ ꯅꯠꯇ꯭ꯔꯒ ꯃꯤꯌꯥꯝꯒꯤ ꯔꯤꯄ꯭ꯔꯖꯦꯟꯇꯦꯇꯤꯞ ꯑꯣꯏꯕ ꯑꯃ ꯍꯥꯏꯕꯁꯦ, we need a huge amount of money, openly ꯍꯥꯏꯔꯕꯗꯀꯣ꯫ ꯃꯁꯤ ꯎꯔꯕꯗ ꯑꯩꯁꯦ ꯂꯤꯗꯔ ꯑꯃ ꯑꯣꯏꯒꯦ ꯍꯥꯏꯔꯀꯥꯟꯗ ꯑꯩꯒꯤ ꯄꯦꯔꯦꯟꯁꯁꯤꯡ, ꯑꯩꯒꯤ ꯐꯦꯃꯤꯂꯤ, ꯑꯩꯒꯤ ꯅꯦꯕꯔꯁꯤꯡꯁꯤꯅ ꯃꯣꯏꯅ ꯌꯥꯗꯦꯕ꯫ ꯃꯔꯝꯗꯤ "You don't have any money, we don't have any money, ꯅꯪ ꯑꯇꯣꯞꯄ ꯑꯃ ꯁꯦꯠ ꯇꯧ, ꯅꯪ ꯒꯚꯔꯟꯃꯦꯟꯠꯀꯤ ꯊꯕꯛ ꯇꯧꯒꯗꯕꯅꯤ, ꯁꯔꯀꯥꯔꯒꯤ ꯊꯕꯛ ꯇꯥꯟꯅꯧ, ꯑꯦꯛꯖꯥꯝ ꯊꯥꯗꯕ꯭ꯔꯥ ꯈꯣꯠ"꯫ ꯑꯦꯛꯖꯥꯝ ꯊꯥꯗꯦ, ꯃꯔꯝꯗꯤ ꯑꯩ ꯄꯥꯝꯗꯦꯕ꯫ ꯑꯩ ꯑꯦꯛꯖꯥꯝ ꯊꯥꯗꯦ, ꯕꯦꯡꯛꯀꯤ ꯊꯥꯗꯦ, SSC ꯊꯥꯗꯦ, ꯑꯣꯔ IAS ꯊꯥꯗꯦ, ꯃꯔꯝꯗꯤ ꯑꯩ ꯄꯥꯝꯗꯦꯕ꯫ ꯑꯩꯅ ꯄꯥꯝꯕꯗꯨꯗꯤ ꯑꯩꯒꯤ ꯚꯤꯖꯟ ꯇꯣꯉꯥꯟꯅ ꯂꯩꯈ꯭ꯔꯦ꯫ ꯑꯗꯨꯕꯨ ꯑꯩꯅ ꯑꯩꯒꯤ ꯚꯤꯖꯟꯗꯣ ꯑꯩꯒꯤ ꯊꯕꯛꯅ ꯎꯠꯂꯛꯑꯀꯥꯟꯗꯗꯤ ꯑꯩꯒꯤ ꯄꯦꯔꯦꯟꯁꯁꯤꯡꯁꯦ ꯍꯧꯖꯤꯛꯇꯤ ꯁꯞꯄꯣꯔꯠ ꯇꯧꯋꯦꯕ, "Yes, you do it, ꯅꯠꯇ꯭ꯔꯥ? ꯅꯪ ꯇꯧꯔꯣ" ꯍꯥꯏꯕꯗꯣ꯫ ꯑꯗꯨꯅ ꯚꯤꯖꯟꯁꯦ, ꯑꯉꯥꯡꯁꯤꯡꯅ ꯂꯩꯔꯤꯕ ꯚꯤꯖꯟꯁꯦ ꯃꯃꯥ ꯃꯄꯥꯅ ꯑꯟꯗꯔꯁꯇꯦꯟꯗꯤꯡ ꯇꯧꯕꯤꯗ꯭ꯔꯒꯁꯨ ꯃꯣꯏꯅ ꯊꯕꯛꯅ ꯍꯥꯟꯅ ꯎꯠꯄꯗꯤ ꯃꯊꯧ ꯇꯥꯕ꯭ꯔꯥ ꯍꯥꯏꯅ ꯈꯜꯂꯤ꯫ ꯊꯕꯛꯅ ꯍꯥꯟꯅ ꯐꯖꯅ ꯃꯄꯥ ꯃꯃꯥꯗ ꯎꯠꯄꯤꯕ꯫ ꯊꯕꯛꯅ ꯎꯠꯂꯕ ꯃꯇꯨꯡꯗ, "ꯑꯣꯀꯦ, ꯑꯩ ꯏꯆꯥꯁꯦ ꯈꯔ ꯌꯥꯔꯛꯀꯅꯤ" ꯍꯥꯏꯕ ꯔꯤꯌꯦꯂꯥꯏꯖꯦꯁꯟ ꯑꯃ ꯂꯥꯛꯀꯅꯦꯕ꯫ ꯑꯗꯨꯀꯥꯟꯗ ꯁꯞꯄꯣꯔꯠ ꯂꯥꯛꯄ ꯌꯥꯏ ꯍꯥꯏꯕꯒꯤ ꯁꯞꯄꯣꯔꯠ ꯂꯥꯛꯄ ꯌꯥꯏ꯫ ꯑꯗꯨ ꯃꯔꯨ ꯑꯣꯏꯔꯤꯁꯦ, ꯚꯤꯖꯟꯗꯣ ꯍꯥꯟꯅ ꯎꯠꯄꯗꯣ, ꯎꯠꯅꯅꯕ ꯇꯥꯟꯖꯥ ꯄꯤꯗꯕ ꯄꯦꯔꯦꯟꯁꯁꯨ ꯗꯃꯥꯗꯝ ꯌꯥꯎꯔꯤꯅꯤꯀꯣ꯫ ꯃꯥꯅꯦ, ꯃꯥꯅꯦ꯫ ꯑꯗꯨꯅ ꯄꯦꯔꯦꯟꯁꯁꯤ ꯍꯥꯟꯅ ꯍꯥꯏꯅꯤꯡꯉꯦ ꯍꯥꯏꯕ ꯇꯥꯔꯦ꯫ ꯑꯗꯨꯅ ꯈꯨꯗꯤꯡꯃꯛ ꯄꯦꯔꯦꯟꯁꯇ ꯁꯨꯝ ꯂꯥꯛꯑꯦ, ꯏꯃꯥ ꯏꯄꯥ ꯇꯥꯕꯤꯔꯤꯕꯁꯤꯡꯅꯁꯨ ꯋꯥꯔꯧꯕꯤꯒꯅꯨ꯫ ꯑꯗꯨꯅ ꯏꯆꯥꯁꯤꯡꯗꯣ ꯌꯥꯝ ꯐ꯭ꯔꯦꯟꯗꯂꯤ ꯑꯣꯏꯅ ꯂꯣꯏꯅꯕꯤꯔꯒꯗꯤ ꯏꯆꯥꯅ ꯈꯨꯗꯤꯡꯃꯛ ꯑꯗꯣꯝꯗ ꯁꯤꯌꯔ ꯇꯧꯔꯛꯀꯅꯤ꯫ 100%ꯗ 90% ꯁꯤꯌꯔ ꯇꯧꯔꯛꯀꯅꯤ ꯍꯥꯏꯕꯁꯦ ꯑꯩꯒꯤ ꯑꯆꯦꯠꯄ ꯊꯥꯖꯕꯅꯦ ꯑꯩꯒꯤ ꯑꯣꯏꯅꯗꯤꯀꯣ꯫ ꯏꯆꯤꯟ ꯏꯅꯥꯎ ꯋꯥꯔꯤꯁꯨ ꯌꯥꯝ ꯅꯨꯡꯉꯥꯏꯅ ꯁꯥꯃꯤꯟꯅꯔꯤ꯫ ꯑꯗꯣ ꯂꯥꯛꯆꯔꯤꯕ ꯗꯥꯏꯃꯟ ꯔꯦꯗꯤꯑꯣꯒꯤ ꯃꯥꯏꯀꯩꯗꯒꯤ ꯏꯌꯥꯝꯕꯒꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏꯅ ꯂꯥꯛꯆꯕ ꯃꯇꯝꯗ, ꯂꯥꯛꯏꯕꯁꯦ ꯑꯩꯒꯤ ꯃꯇꯝ ꯈꯔꯗꯁꯨ ꯀꯥꯏꯊꯣꯛꯑꯒ ꯁꯤꯒꯨꯝꯕꯁꯦ ꯑꯩꯈꯣꯏ ꯋꯥꯔꯤ ꯁꯥꯟꯅꯗꯕ ꯌꯥꯗꯦ ꯍꯥꯏꯕ ꯇꯥꯟꯖꯥꯁꯤꯃ ꯄꯤꯕꯤꯕꯒꯤꯗꯃꯛꯇ ꯗꯥꯏꯃꯟ ꯔꯦꯗꯤꯑꯣꯒꯤ ꯃꯥꯏꯀꯩꯗꯒꯤ ꯏꯌꯥꯝꯕ ꯄꯣꯄꯤꯂꯥꯜ ꯅꯤꯡꯊꯧꯖꯝꯕꯨ ꯊꯃꯣꯏ ꯁꯦꯡꯅ ꯊꯥꯒꯠꯄ ꯐꯣꯡꯗꯣꯛꯆꯔꯤ꯫ ꯂꯣꯏꯅꯅ ꯏꯌꯥꯝꯕꯒꯤ ꯂꯥꯛꯀꯗꯧꯔꯤꯕ, ꯏꯌꯥꯝꯕꯅ ꯊꯝꯃꯤꯕ ꯄꯥꯟꯗꯝ ꯑꯃꯗꯤ ꯄꯥꯏꯈꯠꯄꯤꯔꯤꯕ, ꯆꯪꯁꯤꯟꯕꯤꯔꯤꯕ, ꯑꯩꯈꯣꯏꯒꯤ ꯇꯧꯕꯤꯔꯤꯕ, ꯍꯧꯖꯤꯛ ꯍꯧꯖꯤꯛ ꯄꯥꯡꯊꯣꯛꯄꯤꯔꯤꯕ ꯍꯥꯏꯖꯕ ꯇꯥꯔꯦꯀꯣ, ꯃꯁꯤꯒꯤ ꯂꯝꯕꯤ ꯑꯁꯤꯗ ꯇꯨꯡ ꯀꯣꯏꯅ ꯃꯥꯏ ꯄꯥꯛꯅ ꯄꯨꯟꯁꯤ ꯁꯥꯡꯅ ꯅꯥꯗ ꯌꯦꯛꯇꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ ꯍꯥꯏꯕ ꯋꯥꯐꯝ ꯑꯁꯤ ꯗꯥꯏꯃꯟ ꯔꯦꯗꯤꯑꯣꯒꯤ ꯃꯥꯏꯀꯩꯗꯒꯤ ꯋꯤꯁ ꯇꯧꯖꯔꯤ꯫ Thank you very much, diamond ꯔꯦꯗꯤꯑꯣꯒꯤꯁꯨ ꯀꯩꯁꯨ ꯂꯩꯇ꯭ꯔꯕ ꯑꯩꯕꯨ ꯑꯁꯨꯝꯕ ꯌꯥꯝꯅ ꯇꯥꯡꯉꯕ ꯈꯨꯗꯣꯡꯆꯥꯕ ꯑꯃ ꯄꯤꯅꯕꯤꯕꯒꯤꯗꯃꯛ ꯊꯥꯒꯠꯆꯔꯤ꯫ ꯉꯁꯥꯏꯗꯒꯤ ꯑꯩꯅ ꯉꯥꯡꯖꯈꯤꯕ ꯈꯨꯗꯤꯡꯃꯛꯇꯨꯗ ꯂꯧꯁꯤꯟꯕ ꯌꯥꯔꯒꯗꯤ ꯑꯩꯒꯤ ꯂꯤꯁꯅꯔꯁ, ꯍꯥꯏꯗꯤ ꯃꯌꯥꯝꯅ, ꯚꯥꯕꯣꯛꯁꯤꯡꯅ ꯑꯗꯨꯝ ꯂꯧꯁꯤꯟꯕ ꯌꯥꯔꯒꯗꯤ ꯂꯧꯁꯤꯟꯕꯤꯌꯨ꯫ ꯑꯗꯣ ꯀꯩꯒꯨꯝꯕ ꯇꯥꯕ ꯅꯨꯡꯉꯥꯏꯔꯣꯏꯗꯕ ꯑꯣꯔ ꯈꯔ ꯍꯦꯟꯖꯟꯕ ꯌꯥꯎꯔꯒꯁꯨ ꯃꯌꯥꯝꯅ ꯑꯄꯪꯕꯅꯤ ꯅꯠꯇ꯭ꯔꯒ ꯑꯁꯣꯏꯕꯅꯤ, ꯃꯤꯑꯣꯏꯕ ꯁꯣꯏꯗꯕ ꯉꯝꯗꯦꯗꯅꯀꯣ, ꯑꯗꯨꯅ ꯉꯥꯛꯄꯤꯌꯨ ꯍꯥꯏꯕꯁꯤꯁꯨ ꯑꯩ ꯑꯗꯨꯝꯇꯗ ꯊꯝꯖꯒꯦ꯫ Thank you very much once again. Thank you.